ꯑꯥꯀꯥꯁꯕꯥꯅꯤ ꯏꯝꯐꯥꯜꯅ ꯉꯜꯂꯤꯉꯩ ꯃꯇꯝꯗ ꯃꯅꯤꯃꯥꯂꯥꯒꯤ ꯆꯤꯊꯤ ꯄꯥꯎꯈꯨꯝꯗ ꯃꯅꯤꯒꯤ ꯈꯣꯟꯖꯦꯜ ꯁꯥꯕꯗ ꯊꯣꯏꯗꯣꯛꯅ ꯃꯃꯤꯡ ꯆꯠꯈꯤꯕ ꯑꯥꯀꯥꯁꯕꯥꯅꯤ ꯏꯝꯐꯥꯜꯒꯤ ꯑꯅꯥꯎꯟꯁꯔ, ꯗ꯭ꯔꯥꯃꯥ ꯄ꯭ꯔꯗ꯭ꯌꯨꯁꯔ, ꯁꯩꯔꯦꯡꯕ, ꯁꯩꯁꯛꯄ, ꯑꯏꯕ, ꯑꯦꯛꯇꯔ ꯑꯃꯗꯤ ꯗꯥꯏꯔꯦꯛꯇꯔ, ꯁꯛꯂꯣꯟ ꯌꯥꯝꯕ ꯃꯅꯤꯄꯨꯔ ꯏꯃꯥꯒꯤ ꯑꯇꯥꯡꯕ ꯃꯄꯥꯔꯤꯅꯤ ꯁꯒꯣꯜꯁꯦꯝ ꯏꯟꯗ꯭ꯔꯀꯨꯃꯥꯔ ꯁꯤꯡꯍ꯫ ꯏꯪ 1939 ꯁꯦꯞꯇꯦꯝꯕꯔ 24ꯗ ꯏꯝꯐꯥꯜꯒꯤ ꯊꯥꯡꯃꯩꯕꯟ ꯈꯣꯌꯥꯊꯣꯡ ꯄꯨꯈ꯭ꯔꯤ ꯑꯆꯧꯕ ꯃꯄꯥꯜꯗ ꯄꯣꯛꯏ꯫ ꯑꯄꯣꯛꯄ ꯁꯒꯣꯜꯁꯦꯝ ꯏꯟꯗ꯭ꯔꯃꯅꯤ ꯑꯃꯗꯤ ꯑꯄꯣꯛꯄꯤ ꯀꯔꯥꯝ ꯅꯤꯉꯣꯜ ꯁꯒꯣꯜꯁꯦꯝ ꯑꯣꯡꯕꯤ ꯒꯝꯚꯤꯅꯤ ꯗꯦꯕꯤ꯫ ꯃꯆꯤꯟ ꯃꯅꯥꯎ ꯇꯔꯦꯠꯀꯤ ꯃꯅꯨꯡꯗ ꯃꯆꯦ ꯑꯅꯤꯅꯤ, ꯇꯔꯨꯅꯤ ꯑꯃꯗꯤ ꯕꯤꯅꯣꯗꯤꯅꯤ꯫ ꯃꯆꯟꯅꯨꯄꯤ ꯑꯍꯨꯝꯅꯤ, ꯁ꯭ꯅꯦꯍꯄ꯭ꯔꯚꯥ, ꯅꯦꯅꯥ ꯑꯃꯗꯤ ꯅꯣꯅꯤ꯫ ꯃꯅꯥꯎꯅꯨꯄꯥ ꯑꯃꯅꯤ, ꯁꯒꯣꯜꯁꯦꯝ ꯔꯥꯖꯦꯟꯗ꯭ꯔ ꯁꯤꯡ꯫ ꯁꯒꯣꯜꯁꯦꯝ ꯏꯟꯗ꯭ꯔꯀꯨꯃꯥꯔꯅ ꯀ꯭ꯋꯥꯀꯩꯊꯦꯜ ꯊꯣꯛꯆꯣꯝ ꯂꯩꯀꯥꯏꯗꯒꯤ ꯊꯣꯛꯆꯣꯝ ꯁꯔꯣꯖꯤꯅꯤ ꯗꯦꯕꯤꯒ ꯂꯨꯍꯣꯡꯗꯨꯅ ꯃꯆꯥꯅꯨꯄꯥ ꯑꯍꯨꯝ, ꯅꯔꯦꯁ ꯀꯨꯃꯥꯔ, ꯑꯅꯤꯜ ꯀꯨꯃꯥꯔ ꯑꯃꯁꯨꯡ ꯔꯃꯦꯁ ꯀꯨꯃꯥꯔ ꯑꯃꯗꯤ ꯃꯆꯥꯅꯨꯄꯤ ꯑꯅꯤ, ꯁꯪꯒꯤꯇꯥ ꯑꯃꯁꯨꯡ ꯁꯨꯖꯥꯇꯥ ꯄꯣꯛꯏ꯫ ꯁꯒꯣꯜꯁꯦꯝ ꯏꯟꯗ꯭ꯔꯀꯨꯃꯥꯔ ꯁꯤꯡ ꯑꯉꯥꯡ ꯑꯣꯏꯔꯤꯉꯩꯗꯒꯤ ꯍꯧꯅ ꯂꯥꯏꯔꯤꯛ ꯏꯕ, ꯏꯁꯩ ꯅꯣꯡꯃꯥꯏ, ꯀꯂꯥ ꯁꯪꯁꯀ꯭ꯔꯤꯇꯤꯗ ꯊꯣꯏꯗꯣꯛꯅ ꯊꯋꯥꯏ ꯌꯥꯎꯔꯛꯏ꯫ DM college ꯏꯝꯐꯥꯜꯗ ꯇꯝꯂꯤꯉꯩ ꯁꯣꯁꯤꯌꯦꯜ ꯑꯦꯟ ꯃ꯭ꯌꯨꯖꯤꯛ ꯁꯦꯀ꯭ꯔꯦꯇꯔꯤ ꯑꯣꯏꯔꯛꯏ꯫ ꯑꯦꯂꯥꯍꯥꯕꯥꯗꯇ ꯇꯝꯂꯤꯉꯩ ꯍꯩꯁꯅꯥꯝ ꯀꯟꯍꯥꯏꯂꯥꯜꯒ ꯂꯣꯏꯅꯅ ꯁ꯭ꯇꯨꯗꯦꯟꯠꯁ ꯑꯥꯔꯇꯤꯁ ꯑꯦꯁꯣꯁꯤꯌꯦꯁꯟ ꯀꯧꯕ ꯗ꯭ꯔꯥꯃꯥꯒꯤ ꯁꯪꯁꯊꯥꯟ ꯑꯃ ꯂꯤꯡꯈꯠꯈꯤ꯫ ꯏꯪ 1961 ꯑꯣꯛꯇꯣꯕꯔ 12ꯗ ꯌꯥꯏꯁ꯭ꯀꯨꯜ ꯖꯟꯃꯁꯊꯥꯟꯗ ꯂꯩꯕ ꯔꯥꯖꯀꯨꯃꯥꯔ ꯔꯅꯦꯟꯗ꯭ꯔꯖꯤꯠꯀꯤ ꯌꯨꯝꯗ ꯂꯤꯡꯈꯠꯈꯤꯕ ꯃꯍꯩꯔꯣꯏꯁꯤꯡꯇꯒꯤ ꯑꯣꯏꯕ ꯁ꯭ꯇꯨꯗꯦꯟꯠꯁ ꯑꯥꯔꯇꯤꯁ ꯑꯦꯁꯣꯁꯤꯌꯦꯁꯟ ꯑꯗꯨꯅ ꯃꯅꯤꯄꯨꯔꯒꯤ ꯗ꯭ꯔꯥꯃꯥꯒꯤ ꯈꯣꯡꯆꯠꯇ ꯑꯅꯧꯕ ꯃꯥꯏꯑꯣꯟ ꯑꯃ ꯄꯤꯕ ꯉꯝꯈꯤ꯫ ꯑꯦꯁꯣꯁꯤꯌꯦꯁꯟ ꯑꯁꯤꯒꯤ ꯗ꯭ꯔꯥꯃꯥ ꯑꯃꯗ ꯁꯒꯣꯜꯁꯦꯝ ꯏꯟꯗ꯭ꯔꯀꯨꯃꯥꯔ ꯁꯤꯡꯍꯅ ꯆꯣꯡꯊꯥꯝ ꯀꯃꯂꯥꯒ ꯂꯣꯏꯅꯅ ꯗꯨꯋꯦꯠ ꯏꯁꯩ ꯑꯃ ꯁꯛꯈꯤ꯫ ꯏꯁꯩ ꯑꯗꯨꯒꯤ ꯃꯇꯥꯡꯗ ꯃꯅꯤꯄꯨꯔꯒꯤ ꯁꯛꯅꯥꯏꯔꯕ ꯏꯁꯩꯁꯛꯄꯤ ꯆꯣꯡꯊꯥꯝ ꯀꯃꯂꯥ꯫ ꯁꯒꯣꯜꯁꯦꯝ ꯏꯟꯗ꯭ꯔꯀꯨꯃꯥꯔꯁꯤ ꯔꯦꯗꯤꯑꯣꯗꯅꯤ ꯑꯩꯅ ꯌꯥꯝꯅ ꯅꯛꯅ ꯇꯤꯟꯅꯖꯈꯤꯕꯁꯦ꯫ ꯑꯗꯨꯕꯨ ꯈꯪꯅꯗ꯭ꯔꯤꯉꯩꯗ ꯑꯩꯅ ꯌꯥꯝꯅ ꯉꯛꯄ ꯑꯃ, ꯃꯁꯛꯁꯤ ꯏꯈꯪ ꯈꯪꯅꯗ꯭ꯔꯤꯉꯩꯗ ꯃꯥꯒ ꯗꯨꯋꯦꯠ ꯑꯃ ꯁꯛꯑꯝꯃꯤ꯫ ꯑꯩꯒꯤ ꯄꯨꯟꯁꯤꯗ ꯏꯍꯥꯟ ꯍꯥꯟꯕꯅꯤ ꯃꯥꯒ ꯗꯨꯌꯦꯠ ꯁꯛꯄꯁꯦ꯫ ꯑꯗꯣ ꯑꯩ ꯂꯥꯏꯕꯛ ꯐꯗꯅ ꯗꯨꯌꯦꯠꯁꯤ ꯈꯔ ꯈꯔ ꯃꯃꯤꯡ ꯂꯩꯕ ꯃꯤꯁꯤꯡꯒ ꯁꯛꯆꯈ꯭ꯔꯦ꯫ ꯑꯗꯣ ꯀꯅꯥꯅꯣꯅꯦ ꯑꯩꯅ ꯏꯍꯥꯟ ꯍꯥꯟꯅ ꯁꯛꯃꯤꯟꯅꯕꯁꯤꯕꯨ ꯑꯣꯏꯅ ꯑꯩꯅ ꯈꯟꯖꯔꯨꯕ ꯃꯇꯝꯗ ꯏꯟꯗ꯭ꯔꯀꯨꯃꯥꯔ ꯑꯣꯏꯔꯝꯃꯦ꯫ ꯏꯟꯗ꯭ꯔꯀꯨꯃꯥꯔꯁꯤ ꯀꯂꯥꯒꯤ ꯂꯝꯁꯤꯗ ꯃꯥ ꯂꯣꯏꯅ ꯁꯣꯛꯑꯝꯃꯦ꯫ ꯃꯥꯒ ꯋꯥꯈꯜ ꯃꯥꯟꯅꯕ ꯍꯥꯏꯒꯗ꯭ꯔꯥ, ꯑꯩꯈꯣꯏꯒꯤ ꯗ꯭ꯔꯃꯥ ꯄꯥꯝꯕ ꯃꯤꯁꯤꯡꯁꯦ ꯄꯨꯜꯂꯒ ꯃꯣꯏꯅ ꯁꯥꯇ꯭ꯔ ꯑꯣꯏꯅꯀꯣ, ꯁ꯭ꯇꯨꯗꯦꯟ ꯑꯥꯔꯇꯤꯁ ꯑꯦꯁꯣꯁꯤꯌꯦꯁꯟ ꯍꯥꯏꯅ ꯑꯃ ꯁꯦꯝꯃꯦ꯫ ꯑꯩꯈꯣꯏꯒꯤ ꯄꯨꯖꯥꯒꯤ ꯁꯨꯇꯤꯁꯤꯗꯩꯗ ꯑꯥꯗ ꯊꯣꯛꯑꯒ ꯇꯧꯔꯨꯔꯁꯤ ꯍꯥꯏꯗꯅ ꯑꯩꯈꯣꯏꯅ ꯁ꯭ꯇꯨꯗꯦꯟꯁ ꯑꯥꯔꯇꯤꯁ ꯑꯦꯁꯣꯁꯤꯌꯦꯁꯟ ꯍꯥꯏꯕ ꯑꯃ ꯁꯦꯝꯃꯦ꯫ ꯌꯥꯏꯁ꯭ꯀꯨꯜꯗ ꯕꯦꯁ ꯇꯧꯏ꯫ ꯑꯗꯨꯒ ꯅꯨꯃꯤꯠ 15ꯅꯤꯒꯤ ꯃꯅꯨꯡꯗ ꯂꯤꯂꯥ ꯇꯝꯕꯅꯦ, ꯁꯥꯟꯅꯕꯅꯦ ꯇꯧꯔꯦ ꯍꯥꯏꯔꯒ ꯑꯩꯈꯣꯏ ꯂꯤꯂꯥꯗꯣ ꯃꯄꯨꯡ ꯐꯥꯅ ꯁꯥꯟꯅꯈꯤ꯫ ꯏꯕꯨꯡꯉꯣ ꯀꯟꯍꯩꯂꯥꯜꯁꯤ ꯂꯩꯔꯤꯉꯩꯗ ꯃꯣꯏꯒꯤ ꯃꯌꯥꯝꯁꯤ ꯑꯔꯤꯕ ꯐꯥꯎꯟꯗꯔ ꯃꯦꯝꯕꯔꯁꯤꯡꯁꯤ ꯑꯃꯨꯛꯇꯪ ꯎꯅꯔꯒ ꯃꯤꯇꯤꯡ ꯑꯃ ꯇꯧꯁꯤ, ꯃꯌꯥꯝ ꯐꯝꯃꯤꯟꯅꯁꯤ, ꯆꯥ ꯊꯛꯃꯤꯟꯅꯁꯤꯅ ꯑꯩꯁꯨ ꯍꯦꯛ ꯍꯥꯏꯕꯤꯔꯛꯄꯅꯦ꯫ ꯁꯥꯕꯤꯇ꯭ꯔꯤꯒ ꯃꯣꯏ ꯑꯅꯤ ꯂꯥꯛꯑꯦ꯫ ꯑꯗ ꯃꯥꯅ ꯄ꯭ꯔꯞ ꯄ꯭ꯔꯞ ꯆꯪꯉꯛꯑꯒ, "ꯏꯆꯦꯝꯃ, ꯏꯆꯦꯝꯃꯒ ꯑꯩꯈꯣꯏꯒꯤ ꯇꯥꯃꯣ ꯏꯟꯗ꯭ꯔꯀꯨꯃꯥꯔꯒ ꯁꯛꯄ ꯏꯁꯩꯗꯣ ꯅꯤꯡꯁꯤꯡꯉꯤꯕ꯭ꯔꯥ?" ꯇꯧꯔꯛꯏꯕꯀꯣ꯫ ꯑꯗ ꯑꯩꯅꯅꯦ, "ꯍꯩꯃꯥ, ꯍꯣꯏꯅꯦꯍꯦ, ꯑꯩ ꯏꯍꯥꯟ ꯍꯥꯟꯅ ꯑꯗꯨ ꯏꯁꯩꯗꯨꯅꯦ ꯑꯩ ꯄꯨꯟꯁꯤꯗ ꯁꯛꯏꯁꯦ꯫ ꯌꯦꯡꯉꯨꯅꯦ ꯑꯁꯦ" ꯍꯥꯏꯔꯦ ꯑꯩꯅ, "ꯎꯔꯦꯅꯦ ꯑꯩꯁꯨ" ꯍꯥꯏꯔꯦ꯫ ꯑꯗꯨꯒ "ꯂꯩꯔꯥꯡꯒꯤ ꯂꯩꯀꯥꯗ ꯈꯣꯏꯃꯨꯅ ꯉꯪꯂꯤ" ꯀꯥꯏꯅ ꯇꯧꯋꯦꯕꯀꯣ꯫ ꯀꯂꯥ ꯁꯪꯁꯀ꯭ꯔꯤꯇꯤ, ꯑꯥꯔꯠ, ꯀꯜꯆꯔ, ꯗ꯭ꯔꯃꯥ, ꯏꯁꯩ, ꯃꯁꯤꯗ ꯊꯋꯥꯏ ꯌꯥꯎꯕ ꯑꯃ ꯑꯣꯏꯅ ꯍꯥꯏ ꯁ꯭ꯀꯨꯜꯗꯒꯤ ꯑꯉꯥꯡ ꯑꯣꯏꯔꯤꯉꯩꯗꯒꯤ ꯍꯧꯔꯛꯏ꯫ ꯑꯗꯨꯅ ꯏꯁꯩ ꯅꯣꯡꯃꯥꯏꯁꯤꯗꯤ ꯑꯩꯈꯣꯏꯒꯤ ꯄꯥꯕꯨꯡꯒ ꯍꯦꯛ ꯄꯣꯛꯃꯤꯟꯅꯕ ꯁꯒꯣꯜꯁꯦꯝ ꯀꯥꯂꯤꯗꯃꯟ ꯍꯥꯏꯅ ꯃꯌꯥꯝꯅ ꯈꯪꯅꯕ ꯅꯥꯠ ꯁꯪꯀꯤꯔꯇꯟꯒꯤ ꯑꯣꯖꯥ ꯑꯁꯤ ꯂꯩꯕꯗꯒꯤꯁꯨ ꯑꯃꯨꯛ ꯍꯦꯟꯅ ꯏꯁꯩꯔꯣꯝꯁꯤꯗꯩꯗ ꯈꯔ ꯊꯋꯥꯏ ꯌꯥꯎꯕ, ꯆꯨꯝꯅꯒꯤ ꯅꯥꯠ ꯁꯪꯀꯤꯔꯇꯟꯗ ꯅꯠꯇꯅ ꯃꯇꯝꯗꯨꯒꯤ ꯑꯥꯙꯨꯅꯤꯛ, ꯍꯧꯖꯤꯛꯅ ꯃꯇꯝ ꯏꯁꯩ ꯍꯥꯏꯕ, ꯑꯁꯣꯝꯗ ꯊꯋꯥꯏ ꯌꯥꯎꯖꯈꯤ꯫ ꯀ꯭ꯂꯥꯁꯤꯀꯦꯜ ꯃ꯭ꯌꯨꯖꯤꯛꯁꯨ ꯍꯤꯟꯗꯨꯁꯇꯥꯅꯤ ꯈꯔ ꯑꯗꯨꯝ ꯇꯝꯖꯔꯛꯏ꯫ ꯑꯅꯧꯕ ꯃꯉꯥꯜꯅꯤ ꯃꯤꯑꯣꯏꯕ ꯖꯥꯇꯤꯒꯤ ꯂꯝꯖꯤꯡ ꯃꯩꯔꯥꯅꯤ, ꯅꯣꯡꯗꯝꯕ ꯃꯥꯅ ꯍꯨꯟꯈꯤꯕ ꯃꯔꯨꯅꯤ, ꯃꯥꯂꯦꯝꯗ ꯁꯥꯟꯇꯤ ꯂꯤꯡꯅꯕ ꯄꯥꯃꯦꯜꯅꯤ꯫ ꯅꯣꯡꯗꯝꯕ ꯃꯥꯅ ꯍꯨꯟꯈꯤꯕ ꯃꯔꯨꯅꯤ, ꯃꯥꯂꯦꯝꯗ ꯁꯥꯟꯇꯤ ꯂꯤꯡꯅꯕ ꯄꯥꯃꯦꯜꯅꯤ꯫ ꯁꯒꯣꯜꯁꯦꯝ ꯏꯟꯗ꯭ꯔꯀꯨꯃꯥꯔ ꯁꯤꯡꯍꯅ ꯁꯛꯄ, ꯈꯨꯃꯟꯊꯦꯝ ꯄ꯭ꯔꯀꯥꯁꯅ ꯁꯩꯔꯦꯡꯕ, ꯏꯪ 1969 ꯑꯣꯛꯇꯣꯕꯔ ꯊꯥꯒꯤ ꯊꯥꯒꯤ ꯏꯁꯩ ꯑꯣꯏꯅ ꯑꯀꯥꯁꯕꯥꯅꯤ ꯏꯝꯐꯥꯜꯗ ꯁꯟꯗꯣꯛꯄ ꯍꯧꯈꯤ꯫ ꯊꯥꯒꯤ ꯏꯁꯩ ꯑꯁꯤ ꯉꯁꯤ ꯑꯣꯛꯇꯣꯕꯔ 30, ꯃꯍꯥꯛꯅ ꯂꯩꯈꯤꯗꯕ ꯅꯨꯃꯤꯠ ꯑꯁꯤꯗ ꯅꯧꯍꯧꯅ ꯑꯃꯨꯛ ꯈꯨꯗꯣꯜ ꯇꯝꯖꯔꯤ꯫ ꯇꯥꯔꯦ ꯇꯥꯈꯤꯅꯤ ꯅꯪꯒꯤ ꯅꯋꯥꯍꯩ, ꯁꯛꯂꯤ ꯁꯛꯈꯤꯅꯤ ꯅꯍꯥꯛꯀꯤ ꯅꯒꯨꯟ꯫ ꯇꯣꯜꯂꯕ ꯇꯥꯏꯕꯪꯒꯤ ꯑꯥꯁꯥꯁꯨ ꯅꯪꯅꯤ, ꯇꯣꯜꯂꯕ ꯇꯥꯏꯕꯪꯒꯤ꯫ ꯁꯒꯣꯜꯁꯦꯝ ꯏꯟꯗ꯭ꯔꯀꯨꯃꯥꯔꯁꯨ ꯏꯁꯩꯁꯨ ꯑꯗꯨꯝ ꯏ, ꯃꯥꯒꯤ ꯏꯁꯩ꯫ ꯃꯥꯒꯤ ꯏꯁꯩꯗꯣ ꯇꯣ ꯑꯩ ꯅꯤꯡꯁꯤꯡꯉꯦ ꯅꯪꯅ ꯍꯥꯏꯕꯗ꯫ ꯄꯣꯂꯣꯏꯗ꯫ ꯄꯣꯂꯣꯏꯗ ꯐꯪꯂꯔꯦ ꯈꯥꯏꯅ ꯃꯩꯆꯥꯛ꯫ ꯐꯖꯗ꯭ꯔꯅꯦ? ꯍꯣꯏ, ꯍꯣꯏ꯫ ꯑꯗꯨꯅ ꯔꯨꯞ ꯔꯥꯒꯒꯤ ꯀꯥꯡꯕꯨꯅ꯫ ꯀꯥꯡꯕꯨꯅ ꯁꯛꯄꯗꯣ, ꯔꯦꯗꯤꯑꯣꯗ ꯂꯥꯛꯄꯗ ꯄꯣꯂꯣꯏꯗꯗꯣ ꯏꯟꯗ꯭ꯔꯀꯨꯃꯥꯔꯅ ꯏꯔꯝꯃꯤꯅꯦ꯫ ꯐꯖꯩꯕꯨ ꯑꯗꯨꯁꯨ꯫ ꯍꯣꯏ꯫ ꯌꯥꯝ ꯐꯖꯩ꯫ ꯄꯣꯂꯣꯏꯗ ꯐꯪꯂꯔꯦ ꯈꯥꯏꯅ ꯃꯩꯆꯥꯛ, ꯈꯥꯏꯅ ꯃꯩꯆꯥꯛ ꯄꯨꯔꯔꯦ ꯊꯃꯣꯏꯁꯦ ꯑꯋꯥꯕ ꯄꯣꯠꯂꯨꯝ ꯀꯌꯥ꯫ ꯄꯥꯕꯨꯡꯅ ꯂꯤꯡꯈꯠꯄ ꯁꯤꯟꯗꯝ ꯁꯤꯟꯁꯪ ꯔꯦꯁꯤꯗꯦꯟꯁꯤꯌꯦꯜ ꯍꯥꯏ ꯁ꯭ꯀꯨꯜ, ꯆꯤꯡꯃꯩꯔꯣꯡꯒꯤ ꯆꯤꯡꯊꯛꯇ ꯂꯩꯕꯗꯣ꯫ ꯍꯣꯏ꯫ ꯃꯗꯨꯗ ꯍꯧꯕꯗꯒꯤꯅ ꯁ꯭ꯀꯨꯜ ꯂꯣꯏꯕ ꯐꯥꯎꯕ ꯇꯝꯖꯔꯛꯏ꯫ ꯃꯗꯨꯗꯒꯤ DM ꯀꯣꯂꯦꯖꯇ ꯃꯇꯦꯛ ꯈꯔ ꯑꯃꯨꯛ ꯇꯝꯖꯔꯛꯑꯦ꯫ ꯑꯗꯨꯒꯤ ꯃꯊꯪꯗ ꯑꯦꯂꯥꯍꯥꯕꯥꯗꯇ ꯌꯨ.ꯑꯦꯟ. ꯈ꯭ꯔꯤꯁꯇꯤꯌꯟ ꯀꯣꯂꯦꯖꯇ ꯇꯝꯖꯔꯛꯏ꯫ ꯑꯣꯜ ꯏꯟꯗꯤꯌꯥ ꯔꯦꯗꯤꯑꯣꯗ ꯆꯪꯗ꯭ꯔꯤꯉꯩꯗ ꯑꯩ ꯈ꯭ꯋꯥꯏꯊꯣꯡꯗ ꯂꯩꯕ The New Girls and Adult Night High School, ꯃꯗꯨꯁꯨ ꯑꯩꯒꯤ ꯄꯥꯕꯨꯡꯅ ꯂꯤꯡꯈꯠꯄꯅꯤ꯫ ꯃꯁꯤꯗ ꯃꯇꯝ ꯈꯔ ꯊꯕꯛ ꯏꯪꯈꯥꯡ ꯐꯪꯗ꯭ꯔꯤꯉꯩꯁꯤꯗ ꯌꯥꯎ ꯍꯥꯏꯗꯅ ꯌꯥꯝꯅ ꯔꯤꯒꯨꯂꯔ ꯑꯣꯏꯅ ꯌꯥꯎꯖꯔꯝꯃꯤ꯫ ꯃꯗꯨꯗꯒꯤ 1965ꯀꯤ ꯍꯧꯒꯠꯂꯛꯄꯁꯤꯗꯩꯗ ꯅꯣꯡꯃ ꯈꯕꯔꯗ ꯁꯨꯃꯥꯏꯅ ꯇꯧꯅ ꯑꯦꯅꯥꯎꯟꯁꯔ ꯂꯧꯒꯗꯧꯔꯤ ꯑꯣꯜ ꯏꯟꯗꯤꯌꯥ ꯔꯦꯗꯤꯑꯣꯒꯤ ꯍꯥꯏꯕꯁꯤꯗꯩꯗ ꯑꯩꯁꯨ ꯗꯔꯈꯥꯁ ꯑꯃꯈꯛ ꯊꯥꯖꯈꯤꯕꯅꯤ꯫ ꯑꯩꯅ ꯑꯦꯅꯥꯎꯟꯁꯔ ꯑꯣꯏꯔꯕ ꯃꯇꯨꯡꯗ ꯐꯥꯎꯕ ꯑꯇꯩ ꯑꯇꯩ ꯄꯣꯁ, ꯇ꯭ꯔꯥꯟꯁꯃꯤꯁꯟ ꯑꯦꯛꯖꯤꯀ꯭ꯌꯨꯇꯤꯚꯀꯤ, ꯄ꯭ꯔꯣꯒ꯭ꯔꯥꯝ ꯑꯦꯛꯖꯤꯀ꯭ꯌꯨꯇꯤꯚꯀꯤ ꯄꯣꯁ ꯃꯌꯥꯝ ꯑꯃ ꯀꯧꯕꯗ ꯑꯩ ꯗꯔꯈꯥꯁ ꯁꯨꯡꯊꯥ ꯊꯥꯗꯦ꯫ ꯃꯌꯥꯝꯅ ꯊꯥꯎ ꯍꯥꯏꯅ ꯐꯣꯝ ꯄꯤꯔꯛꯑꯦ, ꯑꯩ ꯊꯥꯗꯦ꯫ ꯀꯩꯅꯣꯕ, ꯑꯩꯅ ꯑꯦꯅꯥꯎꯟꯁꯔꯁꯦ ꯁꯤ ꯌꯥꯝ ꯄꯥꯝꯖꯕ꯫ 1965ꯇꯒꯤ ꯑꯩ ꯍꯧꯖꯔꯦ꯫ ꯍꯣꯏ꯫ ꯃꯗꯨꯗꯒꯤ ꯃꯊꯪ ꯃꯊꯪ ꯁꯤꯅꯤꯌꯔ ꯑꯦꯅꯥꯎꯟꯁꯔ ꯑꯣꯏꯔꯦ꯫ ꯑꯗꯨꯗꯒꯤ ꯈꯔ ꯂꯩꯔꯒ ꯄ꯭ꯔꯗ꯭ꯌꯨꯁꯔ, ꯗ꯭ꯔꯃꯥ ꯄ꯭ꯔꯗ꯭ꯌꯨꯁꯔ ꯑꯣꯏꯅ ꯁꯦꯂꯦꯛꯁꯟ ꯇꯧꯕꯅꯤ, ꯑꯦꯅꯥꯎꯟꯁꯔ ꯑꯣꯏꯅ꯫ ꯑꯗꯨꯗꯒꯤ ꯈꯔ ꯂꯩꯔꯒ ꯑꯦꯁꯤꯁꯇꯦꯟ ꯁ꯭ꯇꯦꯁꯟ ꯗꯥꯏꯔꯦꯛꯇꯔ, ꯑꯗꯨꯗꯒꯤꯗꯤ ꯑꯦꯛꯖꯤꯀ꯭ꯌꯨꯇꯤꯚ ꯄ꯭ꯔꯗ꯭ꯌꯨꯁꯔ ꯑꯃꯗꯤ ꯁ꯭ꯇꯦꯁꯟ ꯗꯥꯏꯔꯦꯛꯇꯔ ꯗꯨꯔꯗꯔꯁꯟ ꯑꯣꯏꯅ ꯑꯩ ꯗꯤꯕ꯭ꯔꯨꯒꯔꯗ ꯇ꯭ꯔꯥꯟꯁꯐꯔ ꯇꯧꯔꯦ꯫ ꯑꯗꯨꯅ ꯃꯐꯝ ꯑꯗꯨꯗꯒꯤ ꯔꯤꯇꯥꯌꯔꯁꯨ ꯇꯧꯔꯛꯑꯦ꯫ ꯍꯥꯏꯌꯨ, ꯅꯅꯤꯡ ꯊꯨꯡꯗꯕ ꯀꯔꯝꯕ ꯂꯩꯕꯒꯦ? ꯑꯩꯅ ꯅꯇꯦꯡ ꯄꯥꯡꯕ ꯌꯥꯕ ꯊꯕꯛ ꯑꯣꯏꯔꯕꯗꯤ ꯏꯊ꯭ꯋꯥꯏꯒ ꯁꯤꯟꯅꯗꯨꯅ ꯅꯍꯥꯛꯀꯤ ꯅꯅꯤꯡ ꯊꯨꯡꯅꯕ ꯑꯩ ꯍꯣꯠꯅꯒꯦ꯫ ꯑꯊꯧꯕ, ꯑꯩꯗꯤ ꯂꯝꯕꯣꯏꯕꯤꯅꯤ꯫ ꯍꯨꯛꯅꯤꯡꯕ ꯃꯤ ꯑꯃ ꯂꯩꯗꯨꯅ ꯃꯤꯠꯀꯤ ꯄꯤ ꯃꯔꯤꯛ ꯃꯔꯤꯛꯅ ꯂꯩ ꯄꯔꯦꯡ ꯑꯣꯏꯗꯨꯅ ꯂꯦꯡꯈ꯭ꯔꯕꯅꯤ꯫ ꯃꯁꯤ ꯑꯩꯅ 1977 ꯑꯗꯥꯏꯗ, ꯖꯨꯟ ꯊꯥꯔꯥ ꯖꯨꯂꯥꯏ ꯊꯥꯔꯥ ꯅꯤꯡꯁꯤꯡꯗ꯭ꯔꯦ, ꯃꯗꯨꯗ ꯏꯍꯥꯟ ꯍꯥꯟꯕ ꯗ꯭ꯔꯃꯥ ꯑꯣꯏꯅ ꯗꯥꯛꯇꯔ ꯀꯣꯃꯜꯒꯤ ꯃꯥꯙꯕꯤꯗꯒꯤ ꯑꯩꯍꯥꯛ ꯏꯁꯥꯃꯛꯅ ꯔꯦꯗꯤꯑꯣꯒꯤꯗꯃꯛꯇ ꯗ꯭ꯔꯃꯥꯇꯥꯏꯖꯦꯁꯟ ꯇꯧꯗꯨꯅ ꯔꯦꯗꯤꯑꯣ ꯄ꯭ꯂꯦ ꯑꯣꯏꯅ ꯏꯊꯣꯛꯆꯔꯒ ꯄꯨꯊꯣꯛꯆꯈꯤꯕꯅꯤ꯫ ꯏꯪ 1971 ꯑꯣꯒꯁ ꯊꯥꯒꯤ ꯊꯥꯒꯤ ꯏꯁꯩ ꯑꯣꯏꯅ ꯑꯥꯀꯥꯁꯕꯥꯅꯤ ꯏꯝꯐꯥꯜꯅ ꯁꯟꯗꯣꯛꯆꯈꯤꯕ ꯈꯨꯔꯥꯏꯖꯝ ꯅꯤꯃꯥꯏ ꯆꯔꯟꯒꯤ ꯃꯌꯦꯛꯇ ꯁꯒꯣꯜꯁꯦꯝ ꯏꯟꯗ꯭ꯔꯀꯨꯃꯥꯔꯅ ꯁꯛꯈꯤꯕ ꯏꯁꯩꯅꯤ, ꯃꯥꯇ꯭ꯔꯤꯚꯨꯃꯤꯒꯤ ꯂꯃꯟ ꯇꯣꯜꯂꯤ, ꯑꯩꯈꯣꯏꯒꯤ ꯊꯧꯗꯥꯡ ꯋꯥꯠꯂꯤ꯫ ꯇꯥꯃꯤꯟꯅꯁꯤ꯫ ꯃꯥꯇ꯭ꯔꯤꯚꯨꯃꯤꯒꯤ ꯂꯃꯟ ꯇꯣꯜꯂꯤ, ꯑꯩꯈꯣꯏꯒꯤ ꯊꯧꯗꯥꯡ ꯋꯥꯠꯂꯤ꯫ ꯃꯥꯇ꯭ꯔꯤꯚꯨꯃꯤꯒꯤ ꯂꯃꯟ ꯇꯣꯜꯂꯤ, ꯑꯩꯈꯣꯏꯒꯤ ꯊꯧꯗꯥꯡ ꯋꯥꯠꯂꯤ꯫ ꯅꯣꯡꯃꯥꯏꯖꯤꯡꯒꯤ 12 ꯍꯥꯏꯗꯅ, 12 ꯅꯥꯇꯛ ꯍꯥꯏꯗꯅ, ꯍꯣꯏ꯫ ꯄꯨꯡ 1ꯒꯤ ꯇꯧꯕꯁꯦ ꯔꯤꯄꯤꯠꯁꯦ ꯏꯇꯧ ꯇꯧꯗꯦ꯫ ꯔꯤꯄꯤꯠ ꯈꯔ ꯇꯧꯏ꯫ ꯆꯍꯤ ꯑꯃꯗ ꯅꯣꯡꯃꯥꯏꯖꯤꯡ 52ꯅꯤ꯫ ꯂꯤꯂꯥ 52ꯁꯤꯒꯤ ꯃꯅꯨꯡꯗ ꯂꯤꯂꯥ 40ꯃꯨꯛꯇꯤ ꯁꯣꯏꯗꯅ ꯐꯥꯔꯁ ꯕ꯭ꯔꯣꯗꯀꯥꯁꯁꯤ ꯇꯧꯏ꯫ ꯆꯍꯤ ꯑꯃꯒꯤ ꯃꯅꯨꯡꯗ ꯅꯦꯁꯅꯦꯜ ꯄ꯭ꯔꯣꯒ꯭ꯔꯥꯝ 12 ꯑꯁꯣꯝꯗꯒꯤ ꯁ꯭ꯀ꯭ꯔꯤꯞ ꯊꯥꯔꯛꯑꯦꯔꯒ ꯁꯥꯎꯟ ꯏꯐꯦꯛꯀꯁꯨ ꯂꯥꯛꯑꯒ ꯁꯤꯗ ꯇꯧꯕꯁꯦ, ꯃꯁꯤ ꯑꯩ ꯑꯃꯨꯛꯇ ꯊꯦꯡꯅ ꯇꯧꯗꯦ꯫ ꯅꯨꯃꯤꯠꯁꯤꯗꯩꯁꯤꯗ ꯁꯤꯡꯀ꯭ꯔꯣꯅꯥꯏꯖ ꯇꯧꯅ ꯃꯣꯏ ꯑꯥꯗ 9:30 ꯅꯨꯡꯗꯥꯡꯒꯤ ꯁꯒꯣꯜꯁꯦꯟ ꯅꯨꯃꯤꯠꯀꯤ ꯅꯨꯡꯗꯥꯡ ꯇꯧꯕꯁꯦ ꯑꯩ ꯁꯤꯗꯩꯗ ꯃꯅꯤꯄꯨꯔꯤ ꯚꯔꯁꯟ ꯇꯧꯅꯅꯕ ꯍꯣꯠꯅꯩ꯫ ꯊꯥꯡꯖ ꯈꯨꯗꯤꯡꯒꯤ ꯁꯤꯔꯤꯌꯦꯜ ꯃꯤꯅꯤꯠ 15 15ꯒꯤ ꯇꯧꯔꯛꯏ꯫ ꯃꯌꯥꯝꯁꯤ ꯄꯨꯟꯁꯤꯜꯂꯒ ꯑꯩꯅ ꯄꯨꯊꯣꯛꯆꯈꯤꯕ ꯁꯛꯇꯝ ꯀꯌꯥ ꯑꯃ, ꯃꯁꯤ ꯄꯨꯝꯅꯃꯛꯁꯤ ꯈꯟꯖꯤꯜꯂꯨꯔꯒ ꯍꯥꯏꯐꯦꯠ ꯁꯨꯝ ꯑꯩꯅ ꯋꯥꯈꯜ ꯇꯧꯖꯕꯗ, ꯑꯩ ꯍꯧꯖꯤꯛ ꯔꯦꯗꯤ ꯀꯩꯅꯣꯗ ꯂꯩꯖꯗꯕꯅꯤꯅ, 1000ꯒꯤ ꯃꯊꯛꯇ꯫ ꯌꯥꯝꯅ ꯆꯥꯎꯕ ꯀꯟꯇ꯭ꯔꯤꯕ꯭ꯌꯨꯁꯟꯅꯤ ꯇꯧꯕꯤꯔꯝꯃꯤꯁꯦ꯫ ꯑꯩ ꯁ꯭ꯀ꯭ꯔꯤꯞꯁꯦ ꯌꯥꯝ ꯄꯥꯏ, ꯌꯨꯝꯗꯁꯨ ꯄꯥꯏ, ꯃꯗꯨꯒꯤ ꯍꯦꯕꯤꯠꯇꯨ ꯂꯩꯗꯅ ꯍꯧꯖꯤꯛꯁꯨ ꯂꯥꯏꯔꯤꯛꯁꯤꯗꯤ ꯌꯥꯝ ꯄꯥꯏ꯫ ꯍꯣꯏ꯫ ꯑꯗꯣ ꯃꯤꯠꯇꯤ ꯈꯔ ꯁꯣꯛꯏ꯫ ꯑꯗꯨꯅ ꯆꯥꯛ ꯊꯥꯡꯗꯣꯛꯑꯦ, ꯆꯥꯛ ꯆꯥꯔꯔꯣ ꯍꯥꯏꯕ ꯃꯇꯝꯗ, ꯑꯣꯖꯥ ꯏꯕꯣꯕꯤꯒꯤ ꯀꯔꯅꯒꯤ ꯃꯃꯥ, ꯀꯔꯅꯒꯤ ꯑꯔꯣꯏꯕ ꯌꯥꯍꯤꯞꯅꯆꯤꯡꯕꯁꯦ ꯄꯥꯕ ꯃꯇꯝꯗ ꯑꯩꯁꯦ ꯀꯞꯇꯅ ꯂꯩꯊꯣꯛꯈꯤꯗꯅ ꯆꯥꯛꯀꯁꯦ ꯆꯥꯗꯕ ꯐꯥꯎ ꯌꯥꯎꯈ꯭ꯔꯦ꯫ ꯑꯁꯨꯛꯀꯤ ꯃꯇꯤꯛ ꯀꯩꯅꯣ ꯇꯧꯕ, ꯁ꯭ꯀ꯭ꯔꯤꯞꯁꯦ ꯌꯥꯝ ꯐꯖꯈꯤꯕꯁꯦ꯫ ꯑꯗꯒꯤ ꯃꯣꯏꯔꯥꯡꯊꯦꯝ ꯄ꯭ꯔꯤꯌꯣꯕ꯭ꯔꯇꯒꯤ ꯄꯨꯟꯁꯤꯅ ꯄꯨꯟꯁꯤꯒꯤꯗꯃꯛ ꯄꯥꯕꯗ ꯀꯞꯈꯤ꯫ ꯃꯥꯅ ꯄꯥꯝꯖꯔꯤꯕ ꯍꯤꯔꯝꯁꯤꯗ ꯏꯟꯗ꯭ꯔꯀꯨꯃꯥꯔꯁꯤꯅ ꯌꯥꯝꯅ ꯍꯦꯛꯇ ꯑꯈꯥꯡ ꯀꯟꯕꯒ ꯍꯣꯠꯅꯕꯒ ꯂꯣꯏꯅꯅ ꯆꯪꯁꯜꯂꯛꯄꯗꯨꯅ ꯃꯥꯅ ꯗ꯭ꯔꯃꯥꯒꯤ ꯄ꯭ꯔꯣꯗ꯭ꯌꯨꯁꯔꯒ ꯑꯣꯏꯔꯛꯏꯕꯀꯣ꯫ ꯑꯗꯨꯒ ꯑꯃꯨꯛ ꯃꯥꯒꯤ ꯃꯇꯝꯁꯤꯗ ꯐꯖ ꯐꯖꯕ ꯂꯤꯂꯥꯁꯦ, ꯃꯣꯏꯔꯥꯡꯊꯦꯝ ꯏꯅꯥꯎꯒꯤ ꯑꯅꯨꯔꯥꯙꯥꯄꯨꯔ ꯑꯥꯁ꯭ꯔꯝꯒꯤ ꯔꯥꯖꯀꯨꯃꯥꯔꯒ ꯍꯥꯏꯒꯨꯝꯕ ꯃꯥꯁꯇꯔꯄꯤꯁꯅꯤ꯫ ꯑꯣꯟꯊꯣꯛꯅ꯫ ꯑꯦꯋꯥꯔꯗꯀꯁꯨ, ꯄ꯭ꯔꯗꯛꯁꯟꯒꯤꯗꯃꯛꯇ ꯑꯦꯋꯥꯔꯗ ꯐꯪꯉꯤꯅꯤ꯫ ꯑꯦꯋꯥꯔꯗ ꯐꯪꯉꯤꯅꯤ꯫ ꯍꯧꯖꯤꯛ ꯃꯌꯥꯅ ꯀꯩꯅꯣꯝꯃ ꯂꯩꯔꯦꯅ ꯂꯥꯎꯔꯝꯕꯗꯨꯕꯨ? ꯇꯝꯅꯔꯥꯏꯅꯤ꯫ ꯇꯝꯅꯔꯥꯏ꯫ ꯀꯤꯖꯔꯦꯗꯀꯣ꯫ ꯀꯤꯖꯕ꯭ꯔꯅꯦ? ꯀꯤꯖꯩꯕꯣ꯫ ꯅꯨꯄꯥꯅꯕꯨ ꯀꯤꯒꯟꯕ ꯍꯥꯏꯕꯗꯨꯅꯤ꯫ ꯀꯌꯥ ꯂꯥꯏꯅ ꯑꯩꯕꯨ ꯑꯄꯪꯕ ꯁꯦꯝꯂꯤꯕ? ꯃꯁꯤꯒꯤ ꯂꯦꯝꯅ ꯇꯣꯛꯂꯣꯏ꯫ ꯀꯤꯖꯔꯦꯗꯀꯣ꯫ ꯀꯤꯖꯕ꯭ꯔꯅꯦ? ꯀꯤꯖꯩꯕꯣ꯫ ꯅꯨꯄꯤꯅꯕꯨ꯫ ꯃꯥꯅ ꯃꯔꯛꯇ ꯍꯥꯞꯄꯤꯕ ꯏꯟꯇꯔꯂꯨꯗ ꯃ꯭ꯌꯨꯖꯤꯛꯁꯤꯡ, ꯑꯗꯩ ꯐ꯭ꯂꯥꯁꯕꯦꯛꯀꯤ ꯍꯥꯞꯄꯤꯕ, ꯃꯌꯥꯝꯅ ꯍꯥꯞꯄꯒ ꯃꯥꯟꯅꯗꯦꯀꯣ꯫ ꯑꯗꯨꯅ ꯑꯣꯟꯊꯣꯛꯅ ꯆꯦꯛꯁꯤꯟꯅ, ꯑꯣꯟꯊꯣꯛꯅ ꯀꯩꯅꯣ ꯇꯧꯅ ꯐꯖꯅ ꯄꯨꯊꯣꯛꯈ꯭ꯔꯕ ꯖꯥꯠꯅꯤ ꯃꯥꯒꯤ ꯀꯩꯅꯣ ꯂꯤꯂꯥꯁꯦ꯫ ꯇꯁꯦꯡꯅ ꯍꯥꯏꯖꯔꯕꯗ, ꯑꯩꯈꯣꯏꯒꯤ ꯔꯦꯗꯤꯑꯣ ꯗ꯭ꯔꯃꯥ ꯍꯥꯏꯕꯁꯦ ꯁꯛ ꯎꯗꯅ ꯚꯣꯏꯁꯅ ꯁꯥꯟꯅꯕ, ꯈꯣꯟꯖꯦꯜ ꯉꯥꯛꯇꯅ ꯁꯥꯟꯅꯕ ꯂꯤꯂꯥꯅꯤ꯫ ꯍꯣꯏ꯫ ꯑꯗꯨꯅ ꯃꯇꯝ ꯃꯇꯝꯗꯨꯒꯤ ꯁꯤꯆꯨꯋꯦꯁꯟꯗꯨꯒꯤ ꯃꯇꯨꯡ ꯏꯟꯅ ꯊꯣꯛꯂꯛꯄ ꯌꯥꯕ ꯁꯥꯎꯟ ꯏꯐꯦꯛ, ꯑꯗꯩ ꯃ꯭ꯌꯨꯖꯤꯛ, ꯃꯗꯨꯅ ꯁꯄꯣꯔꯠ ꯇꯧꯗ꯭ꯔꯒꯗꯤ ꯂꯤꯂꯥꯗꯣ ꯀꯪꯅ ꯑꯗꯨꯃꯛ ꯆꯠꯈꯤꯒꯅꯤ꯫ ꯑꯗꯨꯅ ꯑꯩꯈꯣꯏꯅ ꯏꯐꯦꯛꯀꯤ ꯃꯇꯥꯡꯁꯤ ꯌꯥꯝ ꯃꯨꯟꯅ ꯈꯜꯂꯤ꯫ ꯃꯥꯙꯕꯤꯗ ꯀꯔꯤ ꯏꯐꯦꯛ ꯗꯔꯀꯥꯔ ꯂꯩ ꯍꯥꯏꯕꯁꯤꯗꯩꯗ ꯀꯣꯀꯤꯜꯒꯤ ꯏꯐꯦꯛ ꯗꯔꯀꯥꯔ ꯂꯩ, ꯑꯗꯒꯤ ꯃ꯭ꯌꯨꯖꯤꯛꯀꯤ ꯏꯐꯦꯛ ꯈꯔꯁꯨ ꯂꯩ, ꯑꯗꯨꯗꯒꯤ ꯉꯁꯥꯏꯒꯤ ꯀꯣꯀꯤꯜ ꯐꯥꯒꯦ ꯇꯧꯕꯗ ꯏꯁꯤꯡꯗ ꯇꯥꯔꯛꯄꯒꯤ ꯁꯥꯎꯟ ꯏꯐꯦꯛ꯫ ꯑꯗꯨ ꯌꯥꯎꯗ꯭ꯔꯒꯗꯤ ꯀꯥꯟꯗꯅ ꯑꯗꯨꯝ ꯆꯠꯈ꯭ꯔꯒꯗꯤ ꯅꯨꯡꯉꯥꯏꯔꯣꯏꯗꯣꯏꯅꯤ꯫ ꯏꯁꯤꯡꯗ ꯇꯥꯅꯕꯒꯤ ꯁꯤꯟꯁꯤ ꯂꯧꯅꯕꯒꯤꯗꯃꯛꯇ ꯀꯔꯝꯍꯥꯏꯅ ꯇꯧꯗꯒꯦ ꯍꯥꯏꯅ ꯍꯥꯏꯕꯗ ꯑꯩꯅ ꯑꯩꯒꯤ ꯃꯔꯨꯞ ꯔꯦꯀꯣꯔꯗꯤꯁ ꯑꯃ ꯄꯨꯔꯦꯔꯒ ꯃꯁꯤ ꯑꯇꯩꯗ ꯀꯥꯟꯅꯗ꯭ꯔꯦꯅ ꯑꯩꯒꯤ ꯌꯨꯝꯗ ꯆꯠꯂꯦ꯫ ꯑꯩꯒꯤ ꯃꯃꯥꯡꯗ ꯄꯨꯈ꯭ꯔꯤ ꯑꯃ ꯂꯩꯌꯦ꯫ ꯃꯁꯤꯗꯩꯗ ꯔꯦꯀꯣꯔꯠ ꯂꯧꯍꯧꯔꯒ ꯑꯩꯅ ꯌꯨꯝꯗ ꯈꯨꯗꯩꯒ ꯍꯣꯡꯗꯣꯛꯑꯦꯔꯒ ꯄꯨꯈ꯭ꯔꯤꯁꯤꯗ ꯆꯣꯡꯊꯕꯁꯤ ꯖꯝ ꯖꯝ ꯆꯣꯡꯊꯩ꯫ ꯃꯈꯣꯟꯗꯣ ꯑꯃꯨꯛ ꯇꯥꯏ, ꯇꯥꯗꯦ꯫ ꯑꯗꯒꯤꯗꯤ ꯅꯨꯡ ꯑꯃ ꯊꯥꯗꯩ, ꯅꯨꯡ ꯊꯥꯗꯕꯗꯧꯅ ꯑꯗꯨꯝ ꯇꯥꯏ꯫ ꯑꯗꯩ ꯁꯅꯥꯕꯨꯟꯁꯦ ꯏꯁꯤꯡ ꯄꯤꯛ ꯊꯟꯅ ꯁꯣꯛꯑꯒ ꯑꯃꯨꯛ ꯊꯥꯗꯅ ꯌꯦꯡꯉꯤ, ꯇꯥꯡ ꯂꯥꯎꯕ ꯁꯅꯥꯕꯨꯟꯒꯤ ꯃꯈꯣꯟ ꯑꯃ ꯊꯣꯛꯇꯅ ꯑꯗꯨꯝ ꯂꯩ꯫ ꯀꯣꯟꯊꯪꯗꯗꯤ ꯃꯁꯤꯗꯤ ꯀꯥꯟꯅꯔꯔꯣꯏ ꯍꯥꯏꯗꯅ ꯀꯔꯝꯍꯥꯏꯅ ꯇꯧꯗꯣꯏꯒꯦ ꯍꯥꯏꯗ ꯑꯩꯈꯣꯏꯅ ꯁꯨꯝ ꯂꯥꯏꯔꯤꯛ ꯂꯥꯏꯁꯨꯒ ꯄꯥꯕꯁꯤꯗ ꯄꯨꯗꯤ ꯄꯨꯔꯛꯑꯦ ꯔꯦꯀꯣꯔꯗꯤꯡꯗꯤ꯫ ꯍꯣꯏ꯫ ꯑꯗꯨꯒ ꯀꯣꯟꯊꯪꯗ ꯕꯥꯊꯇꯕꯇ ꯏꯁꯤꯡꯒꯤꯁꯤꯗꯤ ꯂꯣꯏꯅꯃꯛ ꯔꯣꯌꯤꯡ, ꯍꯤ ꯍꯣꯟꯕꯒꯤ ꯃꯈꯣꯟꯁꯨ, ꯏꯁꯤꯡꯗ ꯇꯥꯕꯒꯤꯁꯨ ꯖꯣꯝ ꯂꯥꯎꯕ ꯃꯈꯣꯟꯁꯨ ꯃꯥꯏꯀ꯭ꯔꯣꯐꯣꯟꯗ ꯅꯛꯅ ꯇꯞ ꯑꯃ ꯊꯝꯃꯦꯔꯒ ꯃꯗꯨꯗ ꯏꯁꯤꯡꯒꯤ ꯆꯣꯔꯣꯛ ꯆꯣꯔꯣꯛ ꯍꯩꯊꯕ ꯈꯪꯗꯦ, ꯑꯃ ꯈꯪꯗꯦ, ꯍꯤ ꯍꯣꯟꯕꯒꯤ ꯃꯈꯣꯟ ꯈꯪꯗꯦ, ꯂꯣꯏꯅꯃꯛꯁꯦ ꯁꯦꯝꯕ ꯂꯣꯏ ꯌꯥꯔꯝꯃꯦ꯫ ꯑꯅꯨꯔꯥꯙꯥꯄꯨꯔꯒꯤꯗ ꯁꯟ ꯈꯣꯡꯕ ꯃꯣ ꯇꯧꯔꯤꯕꯁꯦ, ꯍꯣꯏ꯫ ꯃꯁꯤꯒꯁꯦ ꯃꯇꯝꯗꯨꯗ ꯂꯝꯐꯦꯜꯗ ꯈꯔ ꯈꯔ ꯂꯩꯔꯤ ꯁꯟꯁꯦ꯫ ꯑꯗꯨꯗꯒ ꯆꯠꯂꯦ ꯍꯥꯏꯔꯒ ꯉꯥꯏ ꯉꯥꯏꯔꯒ ꯑꯃꯨꯛꯀ ꯈꯣꯡꯉꯛꯄꯗꯣ ꯃꯗꯨ ꯍꯦꯛ ꯂꯧꯕ꯫ ꯑꯗꯩ ꯑꯉꯥꯡ ꯀꯞꯄꯒꯤꯁꯦ ꯀꯩꯅꯣꯗꯒ ꯃꯦꯇꯔꯅꯤꯇꯤꯗꯒ ꯆꯠꯂꯒ ꯍꯦꯛ ꯂꯧꯔꯨꯕ꯫ ꯑꯩꯅ ꯗ꯭ꯔꯃꯥ ꯁꯦꯛꯁꯟꯗꯒꯤ ꯊꯥꯗꯣꯛꯆꯕ ꯃꯇꯝ ꯐꯥꯎꯕꯗ ꯑꯩꯈꯣꯏ ꯁ꯭ꯇꯣꯛꯇ ꯌꯥꯝ ꯊꯝꯖꯔꯝꯃꯤ ꯏꯁꯩꯒ ꯏꯐꯦꯛꯁꯤꯡꯁꯦ꯫ ꯁꯒꯣꯜꯁꯦꯝ ꯏꯟꯗ꯭ꯔꯀꯨꯃꯥꯔ ꯁꯤꯡꯍꯅ ꯍꯤꯡꯂꯤꯉꯩ ꯃꯇꯝꯗ ꯔꯦꯗꯤꯑꯣ ꯗ꯭ꯔꯃꯥꯒ ꯃꯔꯤ ꯂꯩꯅꯕ ꯃꯤꯐꯝ ꯀꯌꯥꯗ ꯋꯥ ꯉꯥꯡꯈꯤ꯫ ꯔꯦꯗꯤꯑꯣꯒꯤꯗꯃꯛꯇ ꯔꯦꯗꯤꯑꯣꯖꯦꯅꯤꯛ ꯑꯣꯏꯕ ꯄꯣꯠ ꯈꯔꯒ ꯍꯥꯞꯆꯤꯜꯂꯦꯔꯒ ꯄꯨꯊꯣꯛꯄꯅꯤ꯫ ꯃꯁꯤꯗ ꯚꯣꯏꯁ ꯌꯥꯎꯏ, ꯑꯗꯒꯤ ꯁꯥꯎꯟ ꯏꯐꯦꯛ ꯌꯥꯎꯏ, ꯑꯗꯨꯗꯒꯤ ꯃ꯭ꯌꯨꯖꯤꯛ ꯌꯥꯎꯏ꯫ ꯑꯗꯨꯅ ꯑꯈꯪ ꯑꯍꯩ ꯀꯌꯥꯅ ꯍꯥꯏꯕꯗ, "It is a journey into fantasy with voice, sound and music." Henry ꯗꯦꯟꯀꯔꯒꯤ ꯄ꯭ꯂꯦꯔꯥꯏꯠ ꯑꯃꯈꯛꯀꯤ ꯃꯁꯤꯒꯤ ꯃꯇꯨꯡ ꯏꯟꯅ, "The writer dreams it, the actor lives it, and the director makes it happen." ꯔꯥꯏꯇꯔꯅ ꯃꯪ ꯃꯪꯖꯩ, ꯃꯪ ꯑꯗꯣ ꯑꯦꯛꯇꯔꯁꯤꯡꯅ ꯊꯋꯥꯏ ꯍꯥꯞꯄꯤ, ꯗꯥꯏꯔꯦꯛꯇꯔꯅ ꯃꯗꯨꯕꯨ ꯇꯁꯦꯡꯅ ꯊꯣꯛꯄ ꯊꯧꯗꯣꯛ ꯍꯦꯛ ꯃꯥꯜꯍꯜꯂꯤ꯫ ꯔꯦꯗꯤꯑꯣ ꯗ꯭ꯔꯃꯥꯗꯨꯅ ꯃꯦꯗꯤꯌꯝ ꯑꯃꯅꯤ꯫ ꯃꯦꯗꯤꯌꯝ ꯑꯁꯤ ꯂꯥꯏꯔꯤꯛ ꯑꯣꯏꯅ ꯄꯨꯊꯣꯛꯑꯒꯗꯤ ꯁꯥꯍꯤꯇ꯭ꯌ ꯍꯦꯛꯇ ꯑꯣꯏꯔꯦ꯫ ꯔꯦꯗꯤꯑꯣ ꯗ꯭ꯔꯃꯥꯗꯒꯤ ꯁꯥꯍꯤꯇ꯭ꯌ ꯑꯣꯜꯂꯛꯑꯕ ꯃꯇꯨꯡꯗ ꯁꯥꯍꯤꯇ꯭ꯌ ꯑꯦꯀꯥꯗꯃꯤ ꯑꯦꯋꯥꯔꯗ ꯐꯪꯈꯤꯕ ꯂꯥꯏꯔꯤꯛ ꯌꯥꯎꯈ꯭ꯔꯦ꯫ ꯀꯔꯅꯒꯤ ꯃꯃꯥ ꯑꯃꯗꯤ ꯀꯔꯅꯒꯤ ꯑꯔꯣꯏꯕ ꯌꯥꯍꯤꯞ, ꯑꯣꯖꯥ ꯅꯤꯉꯣꯝꯕꯝ ꯏꯕꯣꯕꯤꯒꯤ ꯇꯣꯉꯥꯟ ꯇꯣꯉꯥꯟ ꯇꯧꯕ ꯂꯤꯂꯥꯅꯤ, ꯑꯅꯤꯗꯨ ꯄꯨꯟꯁꯤꯜꯂꯒ ꯐꯣꯡꯉꯦ, ꯁꯥꯍꯤꯇ꯭ꯌ ꯑꯣꯟꯈꯔꯦ, ꯁꯥꯍꯤꯇ꯭ꯌ ꯑꯦꯀꯥꯗꯃꯤ ꯑꯦꯋꯥꯔꯗ ꯐꯪꯈ꯭ꯔꯦ꯫ ꯂꯩꯕꯥꯛꯂꯩ, ꯑꯔꯥꯝꯕꯝ ꯁꯃꯔꯦꯟꯗ꯭ꯔꯒꯤ ꯔꯦꯗꯤꯑꯣ ꯗ꯭ꯔꯃꯥꯅꯤ, ꯑꯩꯅ ꯂꯩꯔꯤꯉꯩꯗ ꯑꯩꯅ ꯄ꯭ꯔꯣꯗ꯭ꯌꯨꯁꯔ ꯑꯣꯏꯅ ꯇꯧꯖꯕꯅꯤ꯫ ꯑꯗꯨ ꯁꯥꯍꯤꯇ꯭ꯌ ꯑꯦꯀꯥꯗꯃꯤ ꯑꯦꯋꯥꯔꯗ ꯐꯪꯈ꯭ꯔꯦ꯫ ꯑꯗꯒꯤ ꯏꯃꯥꯒꯤ ꯅꯤꯡꯊꯦꯝ, ꯁꯅꯥꯏꯕꯦꯝꯃꯒꯤ, ꯁꯅꯥꯏꯕꯦꯝ ꯕꯤꯅꯣꯗꯤꯅꯤꯒꯤ, ꯑꯩꯅ ꯍꯦꯛ ꯗ꯭ꯔꯃꯥ ꯄ꯭ꯔꯣꯗ꯭ꯌꯨꯁꯔ ꯑꯣꯏꯖꯕꯒ ꯏꯍꯥꯟ ꯍꯥꯟꯕꯗ ꯑꯅꯤ ꯂꯧꯈꯠꯆꯕꯁꯤ ꯃꯥꯙꯕꯤ, ꯏꯍꯥꯟ ꯍꯥꯟꯕꯗ ꯖꯨꯟꯒꯤ ꯇꯥꯡ 12ꯗ ꯃꯥꯙꯕꯤ ꯇꯧꯏ꯫ ꯑꯗꯨꯗꯒꯤ ꯖꯨꯂꯥꯏꯒꯤ ꯇꯥꯡ 24ꯗ ꯏꯃꯥꯒꯤ ꯅꯤꯡꯊꯦꯝ ꯇꯧꯏ, 1977ꯒꯤ꯫ ꯏꯃꯥꯒꯤ ꯅꯤꯡꯊꯦꯝꯁꯦ ꯔꯦꯗꯤꯑꯣ ꯗ꯭ꯔꯃꯥ ꯑꯣꯏꯔꯝꯕꯗꯒꯤ ꯐꯤꯂꯝ ꯑꯣꯏꯔꯦ꯫ ꯅꯥꯟꯁꯇ ꯇꯧꯕ ꯏꯟꯇꯔꯅꯦꯁꯅꯦꯜ ꯐꯤꯂꯝ ꯐꯦꯁꯇꯤꯚꯦꯜꯗ ꯒ꯭ꯔꯥꯟ ꯄ꯭ꯔꯤ ꯑꯦꯋꯥꯔꯗ ꯐꯪꯉꯤ꯫ ꯃꯁꯤ ꯔꯦꯗꯤꯑꯣ ꯗ꯭ꯔꯃꯥꯗꯒꯤ꯫ ꯏꯁꯩ ꯅꯣꯡꯃꯥꯏꯒꯤ ꯂꯝꯗꯁꯨ ꯊꯋꯥꯏ ꯌꯥꯎꯖꯕ, ꯏꯁꯩꯕꯨ ꯄꯥꯝꯖꯔꯨꯕ ꯃꯤꯁꯛ ꯑꯃ ꯑꯣꯏꯅ ꯐꯖꯔꯕ ꯃꯌꯦꯛ ꯀꯌꯥ ꯏꯗꯨꯅ ꯃꯇꯝꯗꯨꯒꯤ ꯃꯃꯤꯡ ꯂꯩꯔꯕ ꯁꯩꯁꯛꯄ ꯁꯩꯁꯛꯄꯤ ꯀꯌꯥꯅ ꯊꯋꯥꯏ ꯌꯥꯎꯅ ꯁꯛꯈꯤ꯫ ꯅꯪꯕꯨ ꯉꯥꯏꯕꯗ ꯑꯍꯤꯡ ꯑꯁꯦ ꯍꯧꯈꯔꯦ, ꯅꯣꯡꯗꯣꯜ ꯊꯥꯖ ꯇꯥꯈꯔꯦ, ꯅꯪꯕꯨ ꯊꯤꯕꯗ ꯇꯥꯡꯂꯧ ꯑꯁꯦ ꯊꯦꯡꯈꯔꯦ꯫ ꯂꯧꯈꯠꯆꯔꯤꯕ ꯏꯁꯩ ꯑꯁꯤ ꯁꯩꯁꯛꯄꯤ ꯂꯥꯏꯁ꯭ꯔꯝ ꯃꯦꯝꯃꯅ ꯁꯛꯈꯤꯕ ꯃꯥꯒꯤ ꯃꯌꯦꯛꯅꯤ꯫ ꯉꯥꯏꯕꯗ ꯑꯍꯤꯡ ꯑꯁꯤ ꯍꯧꯈꯔꯦ, ꯅꯣꯡꯗꯣꯜ ꯊꯥꯖ ꯇꯥꯈꯔꯦ, ꯅꯪꯕꯨ ꯊꯤꯕꯗ ꯇꯥꯡꯂꯧ ꯑꯁꯤ ꯊꯦꯡꯂꯛꯂꯦ, ꯅꯣꯡꯗꯣꯜ ꯊꯥꯋꯥꯟ ꯃꯨꯈꯔꯦ꯫ ꯇꯈꯦꯂꯝꯕꯝ ꯊꯣꯏꯕꯤ ꯗꯦꯕꯤꯅ ꯁꯩꯔꯦꯡꯕ ꯁꯒꯣꯜꯁꯦꯝ ꯏꯟꯗ꯭ꯔꯀꯨꯃꯥꯔꯅ ꯄꯥꯝꯖꯅ ꯁꯛꯆꯈꯤꯕ ꯏꯁꯩꯁꯤꯡꯒꯤ ꯃꯅꯨꯡꯗ ꯑꯃꯅꯤ꯫ ꯊꯥꯕꯜꯅ ꯋꯥꯄꯜ ꯂꯣꯟꯕꯗ, ꯑꯍꯤꯡꯅ ꯏꯆꯤꯛ ꯍꯨꯟꯕꯗ, ꯃꯥꯂꯪꯒꯤ ꯏꯄꯣꯝ ꯃꯔꯛꯇ ꯇꯥꯎꯈꯤꯕꯅꯤ ꯅꯪ ꯑꯩ꯫ ꯊꯥꯕꯜꯅ ꯋꯥꯄꯜ ꯂꯣꯟꯕ, ꯑꯍꯤꯡꯅ ꯏꯆꯤꯛ ꯍꯨꯟꯕꯗ, ꯃꯥꯂꯪꯒꯤ ꯏꯄꯣꯝ ꯃꯔꯛꯇ ꯇꯥꯕꯅꯤ ꯅꯪꯒ ꯑꯩꯒ꯫ ꯏꯟꯗ꯭ꯔꯀꯨꯃꯥꯔꯁꯤ ꯑꯩꯈꯣꯏ ꯃꯌꯥꯝꯒꯤ ꯇꯥꯟꯅꯐꯝ ꯍꯥꯏꯇꯥꯔꯦ꯫ ꯍꯣꯏ, ꯍꯣꯏ꯫ ꯑꯩꯈꯣꯏꯒꯤ ꯉꯥꯐꯝꯅꯤ ꯃꯉꯣꯟꯗ꯫ ꯑꯗꯨꯅ ꯃꯥꯅ ꯌꯥꯝꯅ ꯍꯦꯜꯞ ꯇꯧꯕꯤ, ꯑꯗꯨꯒ ꯃꯤꯁꯨ ꯁꯦꯝꯃꯤ ꯀꯣ, ꯃꯤꯁꯤ ꯃꯥ ꯐꯖꯅ ꯁꯦꯝꯃꯤ꯫ ꯑꯉꯥꯡꯒꯤ ꯊꯧꯔꯝꯁꯤꯗꯀꯣ, ꯅꯣꯡꯃꯥꯏꯖꯤꯡ ꯈꯨꯗꯤꯡꯒꯤ ꯋꯥꯔꯤ ꯑꯃ ꯂꯤꯌꯦꯕ꯫ ꯋꯥꯔꯤꯗꯨꯁꯨ ꯃꯥꯅ ꯏꯕ꯫ ꯁꯥꯃꯨꯅ ꯍꯦꯟꯅ ꯈꯪꯉꯝꯒꯅꯤ꯫ ꯍꯣꯏ, ꯍꯣꯏ꯫ ꯊꯧꯅꯥ ꯐꯕ ꯈꯕꯇꯣꯟꯒꯨꯝꯕ꯫ ꯊꯧꯅꯥ ꯐꯕ ꯈꯕꯇꯣꯟꯁꯤ, ꯀꯩꯅꯣ, ꯃꯥꯅ ꯄꯤꯅꯣꯀꯤꯌꯣꯒꯤ, ꯑꯔꯕꯀꯤ ꯑꯍꯤꯡꯒꯤ꯫ ꯃꯁꯤ ꯁꯨꯡꯂꯦꯞ ꯂꯦꯞꯇꯦꯕꯀꯣ꯫ ꯃꯥꯒꯤ ꯇꯧꯅꯤꯡꯕꯁꯤ, ꯊꯕꯛꯁꯤ ꯉꯥꯏꯍꯥꯛꯇ ꯄꯣꯊꯥꯅꯤꯡꯗꯕꯀꯣ꯫ ꯍꯧꯖꯤꯛ ꯃꯤꯁꯦ ꯑꯩꯈꯣꯏꯅ ꯂꯩꯇ꯭ꯔꯀꯥꯟꯗ ꯈꯪꯉꯤ, ꯁꯤꯔ ꯈꯪꯉꯤ ꯃꯒꯨꯟ ꯍꯥꯏꯁꯤ꯫ ꯁꯒꯣꯜꯁꯦꯝ ꯏꯟꯗ꯭ꯔꯀꯨꯃꯥꯔꯅ ꯏꯕ ꯊꯧꯅꯥ ꯐꯕ ꯈꯝꯕꯇꯣꯟ ꯍꯥꯏꯕ ꯑꯉꯥꯡꯒꯤ ꯂꯥꯏꯔꯤꯛ ꯑꯁꯤꯅ National Council of Educational Research and Training, New Delhiꯅ ꯁꯤꯟꯕ ꯖꯥꯇꯤꯒꯤ ꯊꯥꯛꯀꯤ ꯑꯉꯥꯡꯒꯤ ꯁꯥꯍꯤꯇ꯭ꯌꯒꯤ ꯀꯝꯄꯤꯇꯤꯁꯟꯗ 1978-79ꯒꯤ ꯑꯣꯏꯅ ꯖꯥꯇꯤꯒꯤ ꯃꯅꯥ ꯄꯤꯔꯛꯈꯤ꯫ ꯑꯦꯂꯥꯍꯥꯕꯥꯗ ꯅꯥꯇ꯭ꯌ ꯁꯪꯘꯅ ꯄꯥꯡꯊꯣꯛꯄ ꯑꯣꯜ ꯏꯟꯗꯤꯌꯥ ꯃꯜꯇꯤꯂꯤꯡꯒ꯭ꯋꯦꯜ ꯗ꯭ꯔꯃꯥ ꯀꯝꯄꯤꯇꯤꯁꯟꯗ ꯁꯒꯣꯜꯁꯦꯝ ꯏꯟꯗ꯭ꯔꯀꯨꯃꯥꯔ ꯖꯨꯔꯤ ꯃꯦꯝꯕꯔ ꯑꯣꯏꯈꯤ꯫ ꯏꯪ 1989ꯗ ꯁꯦꯛꯁꯄꯤꯌꯔꯒꯤ ꯃꯦꯛꯕꯦꯊ, ꯏꯪ 2004ꯗ ꯍꯦꯝꯂꯦꯠ, ꯏꯪ 2007ꯇ ꯍꯤꯖꯝ ꯒꯨꯟꯅꯒꯤ ꯂꯃꯟꯕꯨ ꯔꯦꯗꯤꯑꯣ ꯁꯦꯔꯤꯌꯦꯜ ꯄ꯭ꯂꯦ ꯑꯣꯏꯅ ꯑꯀꯥꯁꯕꯥꯅꯤ ꯏꯝꯐꯥꯜꯗ ꯁꯟꯗꯣꯛꯈꯤ꯫ ꯏꯪ 2008ꯗ ꯑꯔꯣꯏꯕ ꯄꯥꯎꯗꯝ ꯑꯃꯗꯤ ꯏꯪ 2009-10ꯗ ꯈꯨꯗꯣꯜꯕꯨ ꯔꯦꯗꯤꯑꯣ ꯗ꯭ꯔꯃꯥ ꯑꯣꯏꯅ ꯏꯊꯣꯛꯇꯨꯅ ꯄꯔꯤꯡ ꯅꯥꯏꯅ ꯁꯟꯗꯣꯛꯈꯤ꯫ ꯁꯒꯣꯜꯁꯦꯝ ꯏꯟꯗ꯭ꯔꯀꯨꯃꯥꯔ ꯁꯤꯡꯍꯅ ꯑꯩꯈꯣꯏ ꯑꯅꯤꯒꯤ ꯑꯅꯧꯕ ꯁꯪꯁꯥꯔ ꯀꯧꯕ ꯔꯦꯗꯤꯑꯣ ꯗ꯭ꯔꯃꯥ ꯑꯃ ꯏꯪ 1985ꯗ, ꯏꯪ 2007ꯇ ꯏꯃꯨꯡ ꯑꯃ ꯋꯥꯔꯤ ꯑꯃ, ꯏꯪ 2009ꯗ ꯑꯩ ꯑꯃꯨꯛ ꯏꯔꯔꯣꯏ ꯍꯥꯏꯕꯅꯆꯤꯡꯕ ꯔꯦꯗꯤꯑꯣ ꯗ꯭ꯔꯃꯥ ꯑꯣꯏꯅ ꯏꯈꯤ꯫ ꯃꯇꯝꯒꯤ ꯏꯃꯨꯡ ꯀꯧꯕ ꯐꯦꯃꯤꯂꯤ ꯁꯤꯔꯤꯌꯦꯜ ꯏꯄꯤꯁꯣꯗ 49 ꯏꯗꯨꯅ ꯑꯀꯥꯁꯕꯥꯅꯤ ꯏꯝꯐꯥꯜꯗ ꯁꯟꯗꯣꯛꯈꯤ꯫ ꯃꯤꯌꯥꯝꯅ ꯊꯣꯏꯗꯣꯛꯅ ꯁꯤꯡꯊꯥꯅꯔꯤꯕ ꯃꯣꯏꯔꯥꯡꯊꯦꯝ ꯏꯅꯥꯎꯒꯤ ꯆꯠꯂꯦꯗꯣ ꯑꯩꯗꯤ ꯊꯃꯣꯏꯅꯨꯡꯗ ꯃꯩꯒꯤ ꯆꯤꯡ ꯄꯨꯗꯨꯅ ꯍꯥꯏꯔꯤꯕ ꯔꯦꯗꯤꯑꯣ ꯗ꯭ꯔꯃꯥ ꯑꯁꯤ ꯃꯍꯥꯛꯀꯤ ꯃꯥꯁꯇꯔꯄꯤꯁ ꯑꯣꯏꯈꯤꯕ ꯗ꯭ꯔꯃꯥꯒꯤ ꯄ꯭ꯔꯗꯛꯁꯟ ꯑꯃꯅꯤ꯫ ꯊꯕꯛꯇꯤ ꯌꯥꯝꯅ ꯍꯧꯖꯤꯜꯂꯕꯅꯤ꯫ ꯑꯩꯗꯤ ꯑꯃꯠꯇ ꯌꯥꯎꯕ ꯉꯝꯍꯧꯗꯦ꯫ ꯌꯦꯟꯕꯨ ꯀꯩꯗꯧꯉꯩꯗꯒꯤ ꯊꯝꯕ ꯍꯧꯒꯗꯧꯔꯤꯕꯅꯣ? ꯌꯨꯝ ꯁꯥꯕ ꯍꯧꯒꯠꯂꯦꯗꯅ꯫ ꯁꯤ ꯂꯣꯏꯔꯛꯄꯒ ꯌꯦꯟ ꯃꯆꯥ ꯑꯁꯣꯝꯗꯒꯤ ꯂꯥꯛꯄꯒ ꯆꯞ ꯆꯥꯅꯔꯅꯤ꯫ ꯌꯦꯟ ꯃꯈꯜ ꯌꯥꯝꯅ ꯌꯥꯝꯃꯤ ꯍꯥꯏꯕꯗꯥꯏꯅꯦ? ꯀꯔꯤ ꯀꯔꯤ ꯌꯦꯟꯅꯣ ꯂꯣꯏꯒꯗꯧꯔꯤꯕꯕꯣ? ꯑꯍꯥꯟꯕꯗ ꯋꯥꯏꯠ ꯂꯦꯒꯍꯣꯔꯟ 30ꯅꯦ꯫ ꯋꯥꯏꯠ ꯂꯦꯒꯍꯣꯔꯟ꯫ ꯑꯥꯔꯕꯔ ꯑꯦꯀꯔ 30ꯅꯦ, ꯕ꯭ꯔꯣꯏꯂꯔ 30ꯅꯦ, ꯂꯣꯏꯗꯅ ꯌꯦꯡꯒꯦ꯫ ꯕ꯭ꯔꯣꯏꯂꯔ꯫ ꯑꯩꯗꯤ ꯚꯥꯞ ꯑꯃꯠꯇ ꯇꯥꯗꯦ꯫ ꯍꯣꯏꯗ, ꯀꯔꯤ ꯀꯥꯟꯅꯒꯕꯅꯣ? ꯍꯌꯦꯡ ꯇꯨꯡꯗ ꯃꯥꯏ ꯈꯪꯖꯔꯛꯀꯅꯤ꯫ ꯁꯤꯗꯒꯤꯗꯤ ꯆꯥꯎꯔꯥꯛꯄ ꯃꯇꯝ ꯑꯃ ꯍꯥꯏꯔꯣꯗꯅ꯫ ꯄꯣꯜꯇ꯭ꯔꯤ ꯐꯥꯔꯝꯒꯤ ꯄ꯭ꯔꯣꯄꯥꯏꯇꯔ ꯑꯣꯏꯔꯕꯅꯤꯅ꯫ ꯑꯁ, ꯑꯗꯨꯒꯨꯝꯕ ꯐꯥꯒꯤꯗꯣ ꯇꯧꯔꯛꯀꯅꯨꯕ꯫ ꯑꯦꯋꯥꯔꯗ ꯐꯪꯈ꯭ꯔꯕ ꯗ꯭ꯔꯃꯥꯁꯤꯡ ꯑꯗꯨꯗꯤ 1978ꯗ ꯀꯠꯊꯣꯛꯄ, 1980ꯗ ꯑꯅꯨꯔꯥꯙꯥꯄꯨꯔ ꯑꯥꯁ꯭ꯔꯝꯒꯤ ꯔꯥꯖꯀꯨꯃꯥꯔ, 1985ꯗ ꯂꯣꯟꯊꯣꯛꯇꯕꯒꯤ ꯂꯣꯜ ꯑꯃꯁꯨꯡ 1987ꯇ ꯂꯥꯏꯙꯤ ꯂꯨꯕꯥꯛ ꯑꯁꯤꯅꯆꯤꯡꯕꯁꯤꯡ ꯑꯁꯤꯅꯤ꯫ ꯁꯒꯣꯜꯁꯦꯝ ꯏꯟꯗ꯭ꯔꯀꯨꯃꯥꯔ ꯁꯤꯡꯍ, State Council of Educational Research and Trainingꯒꯤ Educational Technology Unit, National School of Drama ꯑꯃꯗꯤ ꯃꯅꯤꯄꯨꯔ ꯌꯨꯅꯤꯚꯔꯁꯤꯇꯤꯅ ꯄꯥꯡꯊꯣꯛꯄ ꯋꯥꯔꯛꯁꯣꯞ ꯀꯌꯥꯗ ꯔꯤꯁꯣꯔꯁ ꯄꯥꯔꯁꯟ ꯑꯣꯏꯅ ꯁꯔꯨꯛ ꯌꯥꯈꯤ꯫ ꯃꯍꯥꯛ ꯐꯤꯜꯝ ꯐꯣꯔꯝ ꯃꯅꯤꯄꯨꯔꯅ ꯁꯤꯟꯕ ꯐꯦꯁꯇꯤꯚꯦꯜ ꯑꯣꯐ ꯃꯅꯤꯄꯨꯔꯤ ꯁꯤꯅꯦꯃꯥ ꯏꯪ 2007 ꯑꯃꯁꯨꯡ 7ꯁꯨꯕ ꯃꯅꯤꯄꯨꯔ ꯁ꯭ꯇꯦꯠ ꯐꯤꯜꯝ ꯐꯦꯁꯇꯤꯚꯦꯜꯗ ꯖꯨꯔꯤ ꯃꯦꯝꯕꯔ ꯑꯣꯏꯅ ꯁꯔꯨꯛ ꯌꯥꯈꯤ꯫ ꯐꯤꯜꯝ ꯐꯣꯔꯝ ꯃꯅꯤꯄꯨꯔꯒꯤ ꯃꯔꯨꯑꯣꯏꯕ ꯊꯧꯔꯝ ꯀꯌꯥꯗ ꯁꯔꯨꯛ ꯌꯥꯕꯒ ꯂꯣꯏꯅꯅ ꯃꯅꯤꯄꯨꯔꯤ ꯐꯤꯜꯝꯕꯨ ꯑꯐꯕ ꯃꯥꯏꯑꯣꯟꯗ ꯄꯨꯔꯛꯅꯕ ꯍꯣꯠꯅꯔꯝꯕ ꯃꯤꯁꯛ ꯑꯃꯅꯤ꯫ ꯁꯒꯣꯜꯁꯦꯝ ꯏꯟꯗ꯭ꯔꯀꯨꯃꯥꯔ ꯃꯅꯤꯄꯨꯔꯤ ꯁꯥꯍꯤꯇ꯭ꯌ ꯄꯔꯤꯁꯠꯀꯤ ꯑꯆꯪꯕ ꯃꯦꯝꯕꯔ ꯑꯃꯁꯨ ꯑꯣꯏꯔꯝꯃꯤ꯫ ꯏꯪ ꯀꯨꯝꯖꯥ 2011ꯗꯒꯤꯅ 2013 ꯐꯥꯎꯕ ꯄꯦꯇ꯭ꯔꯤꯑꯣꯇꯤꯛ ꯔꯥꯏꯇꯔꯁ ꯐꯣꯔꯝ ꯃꯅꯤꯄꯨꯔꯒꯤ ꯄ꯭ꯔꯦꯁꯤꯗꯦꯟꯠꯀꯤ ꯊꯧ ꯄꯨꯔꯝꯃꯤ꯫ ꯃꯤꯌꯥꯝꯕꯨ ꯂꯝꯖꯤꯡꯕꯤꯔꯝꯕ ꯁꯛꯅꯥꯏꯔꯕ ꯑꯏꯕ ꯁꯒꯣꯜꯁꯦꯝ ꯏꯟꯗ꯭ꯔꯀꯨꯃꯥꯔꯅ ꯍꯤꯡꯂꯤꯉꯩ ꯃꯇꯝꯗ ꯃꯃꯜ ꯅꯥꯏꯗ꯭ꯔꯕ ꯂꯥꯏꯔꯤꯛ ꯀꯌꯥ ꯏꯗꯨꯅ ꯊꯝꯕꯤꯔꯝꯃꯤ꯫ ꯃꯍꯥꯛꯅ ꯏꯔꯝꯕ ꯂꯥꯏꯔꯤꯛꯁꯤꯡꯒꯤ ꯃꯅꯨꯡꯗ ꯄꯟꯕ ꯌꯥꯕ ꯈꯔꯗꯤ, ꯏꯪ 1977ꯇ ꯑꯥꯔꯣꯞꯀꯤ ꯑꯍꯤꯡ, 1978ꯗ ꯄꯤꯅꯣꯀꯤꯌꯣ, 1984ꯗ ꯊꯧꯅꯥ ꯐꯕ ꯈꯝꯕꯇꯣꯟ, 1993ꯗ ꯚꯥꯔꯠꯀꯤ ꯁꯛꯅꯥꯏꯕꯁꯤꯡ, 2007ꯇ ꯕꯥꯔꯂꯤꯟꯒꯤ ꯆꯦꯛꯄꯜꯅ ꯇꯨꯈ꯭ꯔꯕꯗ, 2010ꯗ ꯅꯤꯡꯁꯤꯡꯂꯤ ꯏꯁꯩꯗꯣ ꯋꯥꯔꯤꯁꯤꯡꯕꯨ ꯂꯛꯇꯒꯤ ꯑꯃꯗꯤ ꯊꯥꯗ ꯊꯕꯥꯇꯣꯟ, 2011ꯗ ꯑꯩꯈꯣꯏ ꯑꯅꯤꯒꯤ ꯑꯅꯧꯕ ꯁꯪꯁꯥꯔ꯫ ꯃꯍꯥꯛꯅ ꯃꯅꯤꯄꯨꯔꯤ ꯂꯣꯟ ꯑꯃꯗꯤ ꯂꯣꯏꯅꯁꯤꯂꯣꯟꯒꯤꯗꯃꯛꯇ ꯂꯧꯔꯝꯂꯤꯕ ꯊꯧꯗꯥꯡꯁꯤꯡꯕꯨ ꯁꯛꯈꯪꯂꯗꯨꯅ ꯇꯣꯉꯥꯟ ꯇꯣꯉꯥꯟꯕ ꯂꯦꯝꯖꯅꯤꯡꯉꯥꯏ ꯑꯣꯏꯔꯕ ꯃꯤꯡꯊꯣꯜ ꯑꯃꯗꯤ ꯑꯦꯋꯥꯔꯗ ꯀꯌꯥꯁꯨ ꯐꯪꯈꯤ꯫ ꯏꯪ 2012ꯗ ꯊꯥꯗ ꯊꯕꯥꯇꯣꯟ ꯍꯥꯏꯅ ꯃꯤꯡꯊꯣꯟꯕ ꯑꯉꯥꯡꯒꯤ ꯂꯥꯏꯔꯤꯛ ꯑꯁꯤꯗ ꯁꯥꯍꯤꯇ꯭ꯌ ꯑꯦꯀꯥꯗꯃꯤ ꯅ꯭ꯌꯨ ꯗꯦꯜꯂꯤꯅ ꯄꯤꯕ ꯕꯥꯜ ꯁꯥꯍꯤꯇ꯭ꯌ ꯄꯨꯔꯁꯀꯥꯔ, ꯏꯪ 2013ꯗ ꯃꯅꯤꯄꯨꯔꯤ ꯁꯥꯍꯤꯇ꯭ꯌ ꯄꯔꯤꯁꯠ ꯏꯝꯐꯥꯜꯅ ꯄꯤꯕ ꯑꯁꯥꯡꯕꯝ ꯃꯤꯅꯀꯦꯇꯟ ꯑꯉꯥꯡ ꯅꯋꯥ ꯁꯥꯍꯤꯇ꯭ꯌꯒꯤ ꯃꯅꯥ, ꯏꯪ 2014ꯗ ꯁꯩꯍꯦꯛ ꯁꯩꯔꯦꯡ ꯁꯩꯄꯥꯟ ꯁꯦꯝꯒꯠ ꯂꯨꯞꯅ ꯄꯤꯕ ꯂꯥꯏꯐ ꯇꯥꯏꯝ ꯑꯆꯤꯞꯃꯦꯟꯠ ꯑꯦꯋꯥꯔꯗ, 2020ꯗ ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯏꯝꯐꯥꯜꯅ ꯄꯤꯕ ꯔꯥꯏꯇꯔ ꯑꯣꯐ the year, ꯏꯪ 2020ꯗ ꯑꯃꯨꯛꯀ ꯍꯟꯅ ꯁꯩꯔꯦꯡꯕꯁꯤꯡꯒꯤ ꯑꯄꯨꯟꯕ ꯂꯨꯞ ꯁꯥꯜ ꯏꯝꯐꯥꯜꯅ ꯄꯤꯕ ꯆꯍꯤꯁꯤꯒꯤ ꯁꯩꯔꯦꯡꯕ ꯍꯥꯏꯕ ꯃꯤꯡꯊꯣꯜꯁꯤꯡ ꯑꯁꯤ ꯐꯪꯈꯤ꯫ ꯏꯈꯥꯒꯤ ꯑꯉꯥꯡ ꯀꯌꯥ ꯑꯃ ꯆꯠꯈꯤꯕ ꯌꯥꯝ ꯌꯥꯎꯔꯦ꯫ ꯑꯩꯒꯤ ꯏꯃꯥꯟꯅꯕ ꯀꯌꯥ ꯆꯠꯈꯤꯕ ꯌꯥꯝ ꯌꯥꯎꯔꯦ꯫ ꯑꯩꯁꯨ ꯀꯩꯗꯧꯉꯩ ꯆꯠꯀꯅꯤ, ꯀꯩꯗꯧꯉꯩ ꯁꯤꯅꯤ ꯇꯝꯕ ꯉꯝꯗꯦ ꯃꯤꯑꯣꯏꯕꯒꯤ꯫ ꯑꯗꯨꯅꯤ ꯏꯁꯣꯔꯅ ꯑꯩꯈꯣꯏꯗ ꯄꯤꯕꯤꯔꯤꯕ, ꯑꯩꯈꯣꯏꯅ ꯀꯩꯗꯧꯉꯩ ꯆꯠꯈꯤꯒꯗꯒꯦ ꯍꯥꯏꯕꯁꯦ ꯈꯪꯗꯕꯁꯦ, ꯃꯁꯤꯅꯤ ꯑꯩꯈꯣꯏꯅ ꯍꯤꯡꯕ ꯉꯝꯃꯤꯕꯁꯦ꯫ ꯑꯗꯨꯅ ꯀꯨꯏꯅ ꯍꯤꯡꯅꯕꯒꯤꯗꯃꯛꯇ ꯑꯩꯈꯣꯏꯅ ꯑꯐꯕ ꯆꯤꯟꯖꯥꯛ ꯆꯥꯕ ꯇꯥꯏ, ꯑꯐꯕ ꯑꯩꯈꯣꯏꯒꯤ ꯌꯨꯝ ꯄꯥꯟꯕꯒꯤ ꯄꯨꯟꯁꯤ ꯂꯩꯕ ꯇꯥꯏ, ꯑꯗꯒꯤ ꯑꯐꯕ ꯁꯪꯒ ꯇꯧꯕ ꯇꯥꯏ꯫ ꯈꯨꯃꯟꯊꯦꯝ ꯄ꯭ꯔꯀꯥꯁꯅ ꯁꯩꯔꯦꯡꯕ ꯏꯁꯩꯅꯤ, ꯁꯣꯟꯖꯧ ꯍꯔꯤꯕꯨ ꯇꯠꯇꯅ ꯇꯥꯏꯕꯪ, ꯀꯣꯛꯀꯅꯤ ꯁꯣꯏꯔꯣꯏ ꯄꯨꯟꯁꯤꯒꯤ ꯄꯣꯠꯂꯨꯝ꯫ ꯄꯣꯛꯄ ꯁꯤꯕ ꯃꯍꯥꯛꯀꯤ ꯂꯤꯂꯥꯅꯤ, ꯃꯥꯇꯅ ꯁꯦꯝꯕ ꯇꯥꯏꯕꯪ ꯐꯝꯄꯥꯛꯅꯤ꯫ ꯃꯥꯌꯥꯅ ꯀꯨꯞꯂꯕ ꯃꯤꯑꯣꯏꯕ ꯄꯨꯟꯁꯤ, ꯍꯔꯤꯅ ꯑꯣꯏꯒꯅꯤ ꯂꯥꯟꯅꯕ ꯎꯄꯥꯏ꯫ ꯁꯣꯟꯖꯧ ꯍꯔꯤꯕꯨ ꯇꯠꯇꯅ ꯇꯥꯏꯕꯪ, ꯀꯣꯛꯀꯅꯤ ꯁꯣꯏꯔꯣꯏ ꯄꯨꯟꯁꯤꯒꯤ ꯄꯣꯠꯂꯨꯝ꯫ ꯁꯣꯟꯖꯧ ꯍꯔꯤ ꯍꯔꯤꯕꯨ ꯇꯠꯇꯅ ꯇꯥꯏꯕꯪ꯫ ꯁꯒꯣꯜꯁꯦꯝ ꯏꯟꯗ꯭ꯔꯀꯨꯃꯥꯔ ꯁꯤꯡꯍ ꯁꯩꯁꯛꯄ ꯑꯃ ꯑꯣꯏꯕꯗ ꯅꯠꯇꯅ ꯁꯛꯅꯥꯏꯔꯕ ꯏꯁꯩ ꯃꯌꯦꯛ ꯏꯕ ꯁꯩꯔꯦꯡꯕ ꯑꯃꯁꯨꯅꯤ꯫ ꯀꯣꯏꯅ ꯄꯥꯏꯕ ꯆꯦꯛꯂꯥꯅꯤ ꯑꯩꯗꯤ, ꯆꯦꯛꯂꯥꯒꯤ ꯃꯔꯛꯇꯁꯨ ꯀꯣꯀꯤꯜꯅꯤ ꯑꯩꯗꯤ, ꯄꯥꯃꯦꯜ ꯐꯩꯔꯥꯗꯇ ꯌꯥꯏꯔꯛꯄ꯫ ꯑꯩꯒꯤꯗꯤ ꯏꯌꯨꯝ ꯂꯩꯖꯗꯦꯅꯦ, ꯀꯔꯤꯒꯤꯅꯣ ꯍꯧꯔꯤꯕ ꯑꯩꯕꯨ ꯇꯣꯏꯅ ꯌꯨꯝꯗ ꯆꯠꯂꯁꯤ ꯍꯥꯏꯅ? ꯀꯗꯥꯏꯗꯅꯣ ꯑꯩꯒꯤ ꯌꯨꯝꯕꯣ? ꯀꯗꯥꯏꯗꯅꯣ, ꯀꯗꯥꯏꯗꯅꯣ ꯑꯩꯒꯤ ꯏꯌꯨꯝꯕꯣ? ꯑꯩꯒꯤꯗꯤ ꯏꯌꯨꯝ ꯂꯩꯖꯗꯦꯅꯦ꯫ ꯀꯔꯤꯒꯤꯅꯣ ꯍꯧꯔꯤꯕ ꯑꯩꯕꯨ ꯇꯣꯏꯅ ꯌꯨꯝꯗ ꯆꯠꯂꯁꯤ ꯍꯥꯏꯅ? ꯈꯨꯟꯗ꯭ꯔꯥꯛꯄꯝ ꯖꯣꯏꯀꯨꯃꯥꯔꯒꯤ ꯈꯣꯟꯊꯣꯛꯇ ꯁꯒꯣꯜꯁꯦꯝ ꯏꯟꯗ꯭ꯔꯀꯨꯃꯥꯔ ꯁꯤꯡꯍꯒꯤ ꯏꯁꯩ ꯑꯁꯤ ꯇꯥꯕꯤꯌꯨ꯫ ꯀꯣꯏꯅ ꯄꯥꯏꯕ ꯆꯦꯛꯂꯥꯅꯤ ꯑꯩꯗꯤ, ꯏꯍꯨꯝ ꯄꯣꯟꯗꯦꯝ ꯂꯩꯖꯗꯕ꯫ ꯃꯍꯥꯛꯀꯤ ꯑꯔꯣꯏꯕ ꯃꯤꯀꯨꯞ ꯐꯥꯎꯕ ꯃꯤꯑꯣꯏꯕꯒꯤ ꯑꯋꯥ ꯑꯅꯥꯒꯤ, ꯍꯤꯡꯅꯤꯡ ꯍꯤꯡꯅꯤꯡ ꯍꯤꯡꯕ ꯉꯝꯖꯗ꯭ꯔꯕꯁꯤꯡꯒꯤ, ꯀꯅꯥ ꯂꯩꯖꯗ꯭ꯔꯕꯁꯤꯡꯒꯤ ꯃꯍꯥꯛꯀꯤ ꯏꯁꯩ ꯃꯌꯦꯛꯇ ꯃꯍꯥꯛꯀꯤ ꯄꯨꯟꯁꯤꯒꯤ ꯁꯛꯇꯝ ꯑꯃ ꯌꯦꯛꯆꯅꯕ ꯍꯣꯠꯅꯩ꯫ ꯀꯅꯥ ꯂꯩꯇꯦ ꯑꯩꯒꯤ ꯇꯥꯏꯕꯪꯁꯤꯗ, ꯏꯇꯣꯝꯇꯅꯤ ꯑꯩꯗꯤ ꯁꯪꯁꯥꯔꯁꯤꯗ꯫ ꯏꯗꯣꯝ ꯂꯥꯛꯄꯅꯤ ꯇꯥꯏꯕꯪꯗ, ꯏꯗꯣꯝ ꯍꯟꯈꯤꯅꯤ ꯇꯥꯏꯕꯪ ꯋꯥꯡꯃꯗ꯫ ꯀꯅꯥ ꯂꯩꯇꯦ ꯑꯩꯒꯤ ꯇꯥꯏꯕꯪꯁꯤꯗ, ꯀꯅꯥ ꯂꯩꯇꯦ ꯑꯩꯒꯤ ꯇꯥꯏꯕꯪꯁꯤꯗ, ꯏꯇꯣꯝꯃꯇꯅꯤ ꯑꯩꯗꯤ, ꯏꯇꯣꯝꯃꯇꯅꯤ ꯑꯩꯗꯤ ꯁꯪꯁꯥꯔꯁꯤꯗ꯫ ꯏꯗꯣꯝ ꯂꯥꯛꯄꯅꯤ ꯇꯥꯏꯕꯪꯗ, ꯏꯗꯣꯝ ꯍꯟꯈꯤꯅꯤ꯫ ꯄꯥꯡꯊꯣꯛꯀꯦ ꯈꯟꯕ ꯊꯕꯛꯅ ꯆꯥꯝꯃ ꯆꯥꯝꯃ, ꯄꯨꯟꯁꯤ ꯆꯦꯡꯖꯦꯜꯅꯗꯤ ꯑꯁꯨꯝ ꯑꯁꯨꯝ ꯂꯣꯏꯁꯤꯜꯂꯛ꯫ ꯂꯥꯡꯕꯟ ꯇꯔꯄꯟꯒꯤ ꯃꯇꯝꯅꯤ, ꯃꯪꯂꯥꯟꯗ ꯂꯥꯛꯈꯤ ꯇꯣꯏꯅ ꯑꯄꯣꯛꯄꯅ꯫ ꯄꯨꯗꯨꯅ ꯆꯠꯈꯤ ꯅꯣꯡꯃꯗꯤ, ꯈꯥꯝꯕ ꯉꯝꯍꯧꯗꯦ ꯀꯅꯥꯅꯁꯨ꯫ ꯌꯥꯏꯐꯔꯕ ꯄꯨꯡꯐꯝ, ꯑꯣꯛꯇꯣꯕꯔ 30, ꯏꯪ 2020꯫ ꯇꯥꯏꯕꯪꯄꯥꯟ ꯊꯥꯗꯣꯛꯇꯨꯅ ꯆꯠꯈꯤ ꯁꯒꯣꯜꯁꯦꯝ ꯏꯟꯗ꯭ꯔꯀꯨꯃꯥꯔ ꯁꯤꯡ꯫ ꯀꯞꯈꯤ ꯃꯌꯥꯝꯅ ꯊꯃꯣꯏ ꯁꯣꯛꯅ꯫ ꯑꯗꯨꯕꯨ ꯍꯥꯏꯔꯝꯕꯒꯨꯝ ꯇꯧꯏ ꯃꯍꯥꯛꯀꯤ ꯊꯋꯥꯏꯅꯗꯤ, "ꯀꯞꯀꯅꯨ, ꯃꯁꯤ ꯄꯨꯟꯁꯤ ꯈꯣꯡꯆꯠꯅꯤ"꯫ ꯆꯠꯂꯤ ꯄꯥꯟꯗꯝ ꯂꯩꯇ꯭ꯔꯕ ꯈꯣꯡꯆꯠ, ꯆꯠꯄ ꯇꯥꯔꯤ ꯄꯟꯊꯨꯡ ꯈꯪꯗꯅ, ꯄꯨꯟꯁꯤꯅ ꯄꯨꯟꯁꯤꯒꯤꯗꯃꯛ, ꯄꯨꯟꯁꯤꯅ ꯄꯨꯟꯁꯤꯒꯤꯗꯃꯛ, ꯄꯨꯟꯁꯤꯅ ꯄꯨꯟꯁꯤꯒꯤꯗꯃꯛ꯫ ꯑꯃꯨꯛ ꯄꯣꯛꯄ, ꯑꯃꯨꯛ ꯁꯤꯕ, ꯍꯤꯡꯕ ꯉꯥꯏꯔꯤꯕ ꯑꯁꯤꯕ ꯀꯌꯥ, ꯁꯤꯕ ꯉꯥꯏꯔꯤꯕ ꯑꯍꯤꯡꯕ ꯀꯌꯥ꯫ ꯄꯨꯟꯁꯤ ꯑꯃꯈꯛꯅ ꯅꯤꯡꯉꯝꯗꯅ ꯃꯥꯡꯈꯤꯕꯗ, ꯀꯅꯥꯅ ꯀꯔꯤꯁꯨ ꯅꯥꯆꯨꯡꯕꯤꯗꯦ꯫ ꯇꯥꯕꯤꯔꯦ ꯁꯛꯇꯝ ꯁꯒꯣꯜꯁꯦꯝ ꯏꯟꯗ꯭ꯔꯀꯨꯃꯥꯔ ꯁꯤꯡꯒꯤ ꯃꯐꯝꯗ ꯀꯠꯆꯕ꯫